ꯃꯃꯥꯡꯉꯩꯒꯤ ꯃꯇꯝ ꯑꯃꯗ ꯈꯥꯒꯦꯝꯕ ꯀꯧꯕ ꯅꯤꯡꯊꯧ ꯑꯃ ꯂꯩꯔꯝꯃꯤ꯫ ꯅꯤꯡꯊꯧ ꯈꯥꯒꯦꯝꯕꯒꯤ ꯅꯨꯄꯤ ꯃꯔꯤ ꯂꯩꯔꯝꯃꯤ꯫ ꯃꯈꯣꯏ ꯑꯍꯨꯝ ꯑꯃꯗꯤ ꯃꯆꯥ ꯑꯃꯠꯇ ꯌꯥꯎꯔꯝꯗꯦ꯫ ꯏꯇꯣꯟ-ꯇꯣꯟꯕꯤ ꯂꯩꯃ ꯁꯅꯥꯇꯣꯟꯒꯤꯗꯤ ꯃꯆꯥꯅꯨꯄꯤ ꯑꯃ ꯌꯥꯎꯔꯝꯃꯤ꯫ ꯏꯔꯤꯛ ꯅꯤꯡꯊꯧ ꯈꯥꯒꯦꯝꯕꯒꯤ ꯅꯥꯏꯇꯣꯝ ꯄꯣꯛꯆꯕꯤ ꯃꯃꯣꯝꯂꯣꯏꯅꯤ꯫ ꯏꯔꯤꯛ ꯅꯨꯄꯤ ꯑꯃ ꯑꯣꯏꯔꯕꯁꯨ ꯂꯥꯟꯗ ꯅꯨꯄꯥ ꯑꯃꯒꯨꯝꯅ ꯍꯩꯁꯤꯡꯂꯝꯃꯤ꯫ ꯈꯨꯜ ꯑꯁꯤꯒꯤ ꯃꯥꯡ ꯑꯣꯏꯔꯛꯅ ꯎꯃꯪ ꯑꯃ ꯂꯩꯔꯝꯃꯤ꯫ ꯎꯃꯪ ꯑꯁꯤ ꯃꯤ ꯄꯥꯛꯅ ꯆꯪꯅꯔꯝꯗꯦ꯫ ꯂꯩꯕꯥꯛ ꯑꯁꯤꯒꯤ ꯅꯤꯡꯊꯧ ꯈꯥꯒꯦꯝꯕ ꯃꯊꯥ ꯁꯥꯅ ꯂꯩꯔꯝꯃꯤ꯫ ꯃꯟꯇ꯭ꯔꯤꯅ, "ꯏꯅꯤꯡꯊꯧ, ꯀꯝꯗꯧꯁꯤꯒꯦ? ꯁꯨꯝ ꯇꯨꯃꯤꯟꯅ ꯂꯩꯁꯤꯜꯂꯕꯗꯤ ꯊꯪꯅꯕ ꯂꯩꯕꯥꯛꯅ ꯅꯣꯡꯃꯗꯤ ꯁꯣꯏꯗꯅ ꯂꯥꯟ ꯇꯧꯔꯛꯀꯅꯤ꯫" ꯅꯤꯡꯊꯧ ꯈꯥꯒꯦꯝꯕ ꯅꯨꯡꯁꯥ ꯊꯤꯅ, "ꯃꯅꯤ, ꯀꯝꯗꯧꯅꯤ ꯑꯗꯨꯗꯤ? ꯑꯩꯈꯣꯏꯒꯤ ꯂꯩꯔꯤꯕ ꯂꯥꯟꯃꯤꯁꯤꯡ ꯑꯁꯤꯗꯤ ꯃꯁꯤꯡ ꯌꯥꯝꯅ ꯋꯥꯠꯂꯤ꯫ ꯊꯪꯅꯕ ꯂꯩꯄꯥꯛꯀꯤ ꯂꯥꯟꯃꯤꯁꯤꯡꯅ ꯌꯥꯝꯅ ꯌꯥꯝꯕ ꯍꯦꯜꯂꯤ꯫ ꯁꯣꯏꯗꯅ ꯑꯩꯈꯣꯏ ꯃꯥꯏꯊꯤꯔꯒꯅꯤ꯫" "ꯏꯅꯤꯡꯊꯧ, ꯂꯥꯟ ꯇꯧꯗꯅꯕ ꯍꯥꯏꯕꯁꯨ ꯌꯥꯗ꯭ꯔꯦ꯫ ꯂꯥꯟꯗꯤ ꯁꯣꯏꯗꯅ ꯇꯧꯔꯛꯂꯅꯤ꯫ ꯏꯅꯤꯡꯊꯧꯅ ꯌꯥꯕꯤꯔꯗꯤ ꯑꯩ ꯋꯥꯐꯝ ꯑꯃꯇ ꯍꯧꯗꯣꯛꯆꯒꯦ꯫" "ꯀꯔꯤꯅꯣ ꯅꯪꯅ ꯍꯥꯏꯅꯤꯡꯂꯤꯕꯗꯣ? ꯃꯗꯨ ꯍꯥꯏꯌꯨ ꯇꯥꯁꯤ꯫" "ꯏꯅꯤꯡꯊꯧ, ꯃꯃꯥꯡꯂꯣꯝꯗ ꯂꯩꯔꯤꯕ ꯎꯃꯪ ꯑꯁꯤꯒꯤ ꯋꯥꯔꯤ ꯅꯤꯡꯁꯤꯡꯕꯤꯔꯤꯕ ꯅꯠꯇ꯭ꯔꯥ? ꯎꯃꯪ ꯑꯁꯤꯗ ꯃꯃꯥꯡꯉꯩ ꯍꯤꯡꯆꯥꯕ ꯑꯃ ꯅꯨꯡꯖꯥꯎ ꯑꯃꯅ ꯅꯟꯁꯤꯟꯗꯨꯅ ꯊꯝꯈꯤꯕꯗꯣ?" ꯈꯥꯒꯦꯝꯕ ꯍꯤꯡꯆꯥꯕ ꯑꯗꯨꯕꯨ ꯅꯧꯍꯧꯅꯅ ꯅꯤꯡꯁꯤꯡꯂꯛꯏ꯫ ꯃꯃꯥꯡꯉꯩꯗ ꯈꯥꯒꯦꯝꯕꯅ ꯑꯉꯥꯡ ꯅꯋꯥ ꯑꯣꯏꯔꯤꯉꯩꯒꯤ ꯃꯇꯝꯗ ꯈꯥꯒꯦꯝꯕꯒꯤ ꯃꯄꯥꯅ ꯅꯤꯡꯊꯧ ꯑꯣꯏꯅ ꯄꯥꯜꯂꯤꯉꯩ ꯃꯇꯝꯒꯤ ꯋꯥꯔꯤꯅꯤ꯫ ꯍꯤꯡꯆꯥꯕꯁꯤ ꯌꯥꯝꯅ ꯁꯥꯊꯤꯕ, ꯌꯥꯝꯅ ꯄꯪꯕ ꯍꯤꯡꯆꯥꯕ ꯑꯃꯁꯨ ꯑꯣꯏꯔꯝꯃꯤ꯫ ꯂꯩꯄꯥꯛ ꯑꯁꯤꯒꯤ ꯃꯤꯑꯣꯏ ꯄꯨꯝꯅꯃꯛ ꯍꯤꯡꯆꯥꯕ ꯑꯁꯤꯅ ꯐꯥꯔ ꯐꯥꯔꯒ ꯆꯥꯊꯣꯛꯂꯝꯃꯤ꯫ ꯑꯁꯨꯝꯅ ꯍꯤꯡꯆꯥꯕ ꯑꯁꯤꯅ ꯃꯤꯑꯣꯏ ꯄꯨꯝꯕ ꯆꯥꯕ ꯑꯃꯗꯤ ꯍꯥꯠꯄ ꯇꯣꯏꯁꯤꯜꯂꯛꯄꯗꯒꯤ ꯅꯤꯡꯊꯧꯅ ꯑꯇꯣꯞꯄ ꯂꯩꯕꯥꯛꯁꯤꯡꯒꯤ ꯅꯤꯡꯊꯧꯁꯤꯡꯒ ꯃꯥꯟꯅꯔꯒ ꯍꯤꯡꯆꯥꯕ ꯑꯁꯤꯕꯨ ꯐꯥꯗꯨꯅ ꯎꯃꯪꯗ ꯑꯆꯧꯕ ꯀꯣꯝ ꯑꯃ ꯇꯧꯗꯨꯅ ꯅꯨꯡꯖꯥꯎ ꯑꯃꯅ ꯅꯟꯗꯨꯅ ꯊꯝꯈꯤꯕꯅꯤ꯫ ꯍꯤꯡꯆꯥꯕ ꯑꯁꯤ ꯊꯦꯝꯅꯧꯗꯨꯅ ꯁꯤꯖꯤꯟꯅꯕꯗꯤ ꯌꯥꯔꯝꯃꯤ꯫ ꯈꯥꯒꯦꯝꯕ ꯅꯤꯡꯊꯧꯅ ꯃꯥꯒꯤ ꯃꯟꯇ꯭ꯔꯤꯗ ꯑꯁꯨꯝꯅ ꯍꯥꯏꯔꯛꯏ, "ꯃꯅꯤ, ꯍꯤꯡꯆꯥꯕ ꯑꯗꯨꯕꯨ ꯑꯩꯈꯣꯏꯅ ꯀꯧꯊꯣꯛꯂꯨꯕ ꯍꯥꯏꯕꯁꯦ ꯈꯨꯗꯣꯡ ꯊꯤꯅꯤꯡꯉꯥꯏ꯫ ꯌꯦꯡꯉꯨ, ꯆꯍꯤ ꯀꯌꯥ ꯁꯨꯔꯨꯡ ꯑꯗꯨꯗ ꯂꯩꯈ꯭ꯔꯕꯅꯤ꯫ ꯍꯧꯖꯤꯛ ꯃꯥꯕꯨ ꯀꯧꯊꯣꯛꯂꯨꯕ ꯃꯇꯝꯗ ꯂꯩꯔꯤꯕ ꯄ꯭ꯔꯖꯥꯁꯤꯡꯗ ꯆꯥꯎꯅ ꯑꯀꯥꯏꯕ ꯂꯥꯛꯀꯅꯤ꯫" "ꯏꯅꯤꯡꯊꯧ, ꯑꯗꯨꯒꯤꯗꯤ ꯀꯔꯤꯁꯨ ꯇꯧꯔꯣꯏ꯫ ꯍꯤꯡꯆꯥꯕ ꯑꯗꯨ ꯊꯦꯝꯗꯨꯅ ꯑꯩꯈꯣꯏꯅ ꯈꯨꯠꯂꯥꯏꯒꯨꯝꯅ ꯂꯥꯟ ꯑꯁꯤ ꯁꯤꯖꯤꯟꯅꯁꯤ꯫ ꯂꯥꯟꯁꯦ ꯃꯥꯏ ꯄꯥꯛꯂꯕ ꯇꯨꯡꯗ ꯑꯃꯨꯛ ꯁꯨꯔꯨꯡ ꯑꯗꯨꯗ ꯂꯩꯍꯟꯈꯤꯁꯤ꯫" "ꯃꯅꯤ, ꯇꯔꯥꯏ ꯇꯔꯥꯏꯅ ꯍꯤꯡꯆꯥꯕ ꯑꯗꯣ ꯁꯨꯔꯨꯡꯗ ꯂꯩꯍꯟꯕ ꯌꯥꯕ ꯅꯠꯇꯦ꯫ ꯀꯧꯊꯣꯛꯄꯗꯤ ꯑꯔꯥꯏꯕꯅꯤ꯫" ꯃꯈꯣꯏ ꯑꯅꯤꯅ ꯋꯥꯔꯤ ꯁꯥꯔꯤꯕꯗꯨ ꯃꯃꯣꯝ ꯏꯔꯤꯛꯅ ꯂꯣꯟꯅ ꯇꯥꯔꯝꯃꯤ꯫ ꯏꯔꯤꯛ ꯃꯄꯥ ꯅꯤꯡꯊꯧꯒꯤ ꯃꯅꯥꯛꯇ ꯆꯪꯁꯤꯜꯂꯛꯇꯨꯅ ꯍꯥꯏꯔꯛꯏ, "ꯏꯄꯥꯅ ꯀꯔꯤꯒꯤ ꯋꯥꯔꯤꯕꯅꯣ? ꯀꯔꯤ ꯃꯔꯝꯒꯤ ꯍꯤꯡꯆꯥꯕꯕꯨ ꯀꯧꯊꯣꯛꯂꯨꯅꯤ? ꯅꯆꯥꯁꯦ ꯅꯨꯄꯤ ꯑꯣꯏꯔꯕꯁꯨ ꯏꯈꯨꯠꯇ ꯂꯤꯔꯨꯡꯇꯦꯟ, ꯈꯨꯠꯁꯨ ꯊꯥꯡ ꯄꯥꯏꯔꯤꯉꯩꯗ ꯌꯦꯛꯅꯕ ꯀꯌꯥ ꯀꯌꯥ ꯂꯥꯛꯁꯅꯨ, ꯑꯩꯅ ꯄꯨꯝꯅꯃꯛ ꯃꯥꯌꯣꯛꯅꯕ ꯉꯝꯒꯅꯤ꯫ ꯏꯃꯥꯡꯗ ꯌꯦꯛꯅꯕ ꯑꯃꯠꯇ ꯂꯦꯞꯄ ꯉꯝꯂꯣꯏ꯫" ꯈꯥꯒꯦꯝꯕ ꯃꯆꯥꯅꯨꯄꯤꯒꯤ ꯋꯥꯗꯨꯗ ꯑꯁꯨꯝꯅ ꯅꯨꯡꯁꯤꯅ ꯌꯦꯡꯗꯨꯅ ꯍꯥꯏꯔꯛꯏ, "ꯏꯄꯥꯒꯤ ꯏꯃꯣꯝ, ꯅꯍꯥꯛꯀꯤ ꯋꯥꯍꯩ ꯇꯥꯕꯗ ꯏꯄꯥ ꯄꯦꯜꯂꯤ꯫ ꯑꯗꯨꯕꯨ ꯅꯍꯥꯛꯇꯤ ꯏꯄꯥꯅ ꯅꯨꯃꯤꯠ ꯈꯨꯗꯤꯡꯒꯤ ꯁꯖꯤꯛ ꯊꯕꯥ ꯌꯦꯡꯕꯒꯨꯝꯅ ꯌꯦꯡꯂꯤꯕꯅꯤ꯫ ꯅꯃꯥ ꯃꯔꯤꯒꯤ ꯑꯃꯠꯇ ꯉꯥꯏꯔꯕ ꯂꯟꯅꯤꯗꯣ ꯅꯍꯥꯛꯇꯤ꯫ ꯀꯔꯤꯒꯤ ꯏꯆꯥꯅ ꯂꯥꯟꯗ ꯈꯨꯠꯁꯨ ꯄꯥꯏꯗꯨꯅ ꯌꯦꯛꯅꯕꯁꯤꯡꯒ ꯃꯥꯌꯣꯛꯅꯒꯅꯤ?" ꯏꯔꯤꯛ ꯃꯄꯥ ꯅꯤꯡꯊꯧꯒꯤ ꯋꯥꯗꯨꯗ ꯃꯣꯃꯣꯟ ꯅꯣꯛꯅ ꯑꯃꯨꯛ ꯍꯥꯏꯔꯛꯏ, "ꯏꯄꯥꯅ ꯅꯆꯥꯕꯨ ꯀꯌꯥꯝ ꯅꯨꯡꯁꯤꯕ, ꯏꯃꯥꯁꯤꯡꯅ ꯑꯩꯕꯨ ꯀꯌꯥꯝ ꯂꯨꯅ ꯇꯧꯕꯤꯕ ꯅꯆꯥ ꯑꯩ ꯈꯪꯖꯩ꯫ ꯑꯗꯨꯕꯨ ꯇꯧꯔꯛꯂꯤꯕ ꯂꯥꯟ ꯑꯁꯦ ꯅꯆꯥ ꯑꯩꯒꯤ ꯍꯥꯛꯇꯛꯇꯒꯤꯅꯤ꯫ ꯃꯁꯤꯒꯤꯗꯃꯛ ꯅꯆꯥꯅ ꯏꯄꯥꯒꯤ ꯃꯇꯦꯡ ꯄꯥꯡꯖꯒꯦ ꯈꯟꯈ꯭ꯔꯦ, ꯏꯄꯥ ꯅꯤꯡꯊꯧ꯫" ꯑꯆꯨꯝꯕꯃꯛꯅꯤ꯫ ꯊꯪꯅꯕ ꯂꯩꯕꯥꯛꯅ ꯂꯥꯟ ꯇꯧꯔꯛꯂꯤꯕꯁꯤ ꯏꯔꯤꯛꯀꯤꯗꯃꯛꯇꯅꯤ꯫ ꯊꯪꯅꯕ ꯂꯩꯕꯥꯛꯀꯤ ꯅꯤꯡꯊꯧ ꯑꯁꯤ ꯅꯨꯄꯤ ꯑꯅꯤ ꯂꯩꯔꯕꯅꯤ꯫ ꯏꯔꯤꯛꯄꯨ ꯃꯥꯒꯤ ꯇꯥꯂꯣꯏ ꯑꯣꯏꯔꯒꯦ ꯍꯥꯏꯔꯛꯄꯗꯒꯤ ꯈꯥꯒꯦꯝꯕꯅ ꯌꯥꯗꯕꯗꯒꯤ ꯂꯥꯟ ꯇꯧꯔꯛꯀꯗꯧꯔꯤꯕꯅꯤ꯫ ꯈꯥꯒꯦꯝꯕ ꯅꯤꯡꯊꯧꯒꯤ ꯂꯩꯕꯥꯛ ꯑꯁꯤꯗꯤ ꯃꯤ ꯀꯌꯥ ꯇꯥꯔꯝꯗꯦ꯫ ꯍꯤꯡꯆꯥꯕꯅ ꯍꯥꯠꯈꯤꯕꯁꯤꯡ ꯑꯗꯨꯅ ꯃꯁꯤꯒꯤ ꯈꯨꯗꯣꯡꯆꯥꯕ ꯂꯧꯔꯗꯨꯅ ꯊꯪꯅꯕ ꯂꯩꯄꯥꯛꯀꯤ ꯅꯤꯡꯊꯧꯅ ꯏꯔꯤꯛꯄꯨ ꯄꯤꯌꯨ ꯌꯥꯗꯕꯗꯒꯤ ꯂꯥꯟ ꯇꯧꯅꯅꯕ ꯁꯤꯜꯂꯛꯄꯅꯤ꯫ ꯅꯨꯃꯤꯗꯥꯡꯒꯤ ꯃꯇꯝꯅꯤ꯫ ꯏꯔꯤꯛ ꯃꯥꯒꯤ ꯀꯥꯗ ꯊꯋꯥꯏ ꯅꯨꯡꯉꯥꯏꯇꯅ ꯂꯩꯔꯤ꯫ ꯃꯇꯥꯔꯣꯏ ꯑꯃꯅ, "ꯔꯥꯖꯀꯨꯃꯥꯔꯤ, ꯅꯨꯡꯇꯤꯒꯤ ꯃꯣꯃꯣꯟꯗ ꯅꯣꯛꯄ ꯅꯍꯥꯛꯅꯤ꯫ ꯀꯔꯤꯒꯤ ꯅꯨꯡꯁꯨꯛ ꯅꯨꯡꯖꯥꯅꯗꯨꯅ ꯂꯩꯔꯤꯕꯅꯣ?" "ꯊꯣꯏꯅꯣ, ꯑꯩ ꯍꯧꯖꯤꯛ ꯍꯔꯥꯎꯐꯝ ꯈꯪꯗꯦ꯫ ꯊꯪꯅꯕ ꯂꯩꯕꯥꯛꯀꯤ ꯅꯤꯡꯊꯧ, ꯃꯕꯨꯛ ꯐꯠꯇ꯭ꯔꯕ ꯃꯍꯥꯛꯅ ꯑꯩꯕꯨ ꯃꯥꯒꯤ ꯇꯥꯂꯣꯏ ꯑꯣꯏꯒꯦ ꯍꯥꯏꯗꯨꯅ ꯏꯄꯥ ꯅꯤꯡꯊꯧꯅ ꯌꯥꯗꯕꯗꯒꯤ ꯍꯧꯖꯤꯛ ꯂꯥꯟ ꯇꯧꯅꯅꯕ ꯁꯦꯝ ꯁꯥꯈ꯭ꯔꯦ꯫ ꯑꯩ ꯍꯧꯖꯤꯛ ꯀꯩꯗꯧꯒꯅꯤ?" "ꯀꯔꯤ? ꯃꯇꯨ ꯃꯆꯥ ꯂꯩꯔꯕ ꯅꯤꯡꯊꯧꯅ, ꯏꯄꯥꯒꯨꯝꯂꯕ ꯃꯍꯥꯛꯅ ꯑꯩꯈꯣꯏꯒꯤ ꯔꯥꯖꯀꯨꯃꯥꯔꯤꯕꯨ ꯇꯥꯂꯣꯏ ꯑꯣꯏꯒꯦ ꯈꯟꯕꯒꯁꯨ ꯁꯥꯔꯤꯕ? ꯔꯥꯖꯀꯨꯃꯥꯔꯤ, ꯍꯧꯖꯤꯛ ꯀꯩꯗꯧꯒꯅꯤ?" "ꯑꯩ ꯏꯄꯥ ꯅꯤꯡꯊꯧꯒꯤ ꯃꯇꯦꯡ ꯄꯥꯡꯒꯅꯤ꯫ ꯑꯗꯨꯕꯨ ꯏꯄꯥ ꯅꯤꯡꯊꯧꯅꯗꯤ ꯃꯆꯥ ꯑꯩꯕꯨ ꯂꯥꯟ ꯑꯁꯦ ꯌꯥꯎꯗꯅꯕ ꯌꯥꯝꯅ ꯀꯟꯅ ꯍꯣꯠꯅꯔꯤ꯫ ꯑꯗꯨ ꯑꯣꯏꯔꯕꯁꯨ ꯑꯩ ꯂꯣꯟꯅ ꯃꯇꯦꯡ ꯄꯥꯡꯒꯅꯤ꯫" "ꯔꯥꯖꯀꯨꯃꯥꯔꯤ, ꯑꯩꯁꯨ ꯅꯍꯥꯛꯀꯤ ꯃꯇꯦꯡ ꯄꯥꯡꯒꯅꯤ꯫ ꯑꯗꯣ ꯑꯩ ꯀꯩꯅꯣꯝꯃ ꯍꯥꯏꯒꯦ꯫ ꯑꯩꯈꯣꯏꯒꯤ ꯅꯤꯡꯊꯧꯅ ꯄꯤꯛꯂꯤꯉꯩꯗ ꯎꯃꯪ ꯑꯁꯣꯝꯗ ꯍꯤꯡꯆꯥꯕ ꯑꯃ ꯂꯩꯕꯥꯛ ꯀꯌꯥꯒꯤ ꯅꯤꯡꯊꯧꯁꯤꯡꯒꯅ ꯐꯥꯖꯤꯟꯗꯨꯅ ꯊꯝꯂꯤ꯫ ꯎꯃꯪ ꯑꯁꯦ ꯃꯤ ꯀꯅꯥꯁꯨ ꯆꯪꯅꯗꯦ꯫ ꯊꯣꯏꯅꯣ, ꯅꯪꯅ ꯍꯥꯏꯅꯤꯡꯂꯤꯕꯁꯦ ꯍꯤꯡꯆꯥꯕ ꯑꯗꯨ ꯀꯧꯊꯣꯛꯁꯦ ꯍꯥꯏꯕ ꯅꯠꯇ꯭ꯔꯥ? ꯃꯗꯨ ꯌꯥꯗꯦ꯫ ꯃꯍꯥꯛꯅ ꯑꯩꯈꯣꯏ ꯇꯥꯏꯕꯪ ꯃꯤꯑꯣꯏꯕꯁꯤꯡꯕꯨ ꯍꯥꯠꯈꯤꯕ ꯃꯁꯤꯡ ꯈꯪꯈꯤꯗ꯭ꯔꯕꯅꯤ꯫ ꯍꯧꯖꯤꯛ ꯃꯥꯕꯨ ꯀꯧꯊꯣꯛꯂꯨꯔꯒ ꯀꯔꯤ ꯇꯧꯔꯨꯅꯤ? ꯑꯩꯈꯣꯏ ꯄꯨꯝꯕ ꯃꯥꯅ ꯍꯥꯠꯈ꯭ꯔꯅꯤꯌꯦ꯫" ꯊꯣꯏꯅꯨꯗꯨ ꯅꯣꯛꯃꯤ ꯅꯣꯛꯃꯤ ꯇꯧꯔꯒ, "ꯔꯥꯖꯀꯨꯃꯥꯔꯤ, ꯍꯥꯠꯂꯣꯏꯌꯦ꯫ ꯃꯥꯅ ꯍꯥꯠꯂꯤꯕ ꯃꯤꯁꯤꯡꯗꯣ ꯑꯐꯕ ꯃꯤ ꯅꯠꯇꯦꯌꯦ, ꯐꯠꯇꯕ ꯃꯤ ꯉꯥꯛꯇꯅꯤ꯫ ꯃꯥꯕꯨ ꯍꯥꯠꯅꯕ ꯃꯌꯥꯝꯅ ꯍꯣꯠꯅꯔꯛꯄꯗꯒꯤ ꯁꯥꯎꯗꯨꯅ ꯃꯤꯁꯤꯡ ꯑꯗꯣ ꯍꯥꯠꯈꯤꯕꯅꯤ꯫" "ꯅꯪꯅ ꯀꯔꯝꯅ ꯈꯪꯂꯤꯕꯅꯣ ꯊꯣꯏꯅꯨ? ꯂꯩꯔꯤꯕ ꯏꯄꯥ ꯅꯤꯡꯊꯧꯅ ꯐꯥꯎꯕ ꯐꯖꯅ ꯈꯪꯂꯝꯂꯣꯏ꯫" "ꯑꯩꯈꯣꯏꯒꯤ ꯑꯕꯣꯛꯅ ꯂꯩꯔꯤꯉꯩꯗ ꯑꯩꯉꯣꯟꯗ ꯋꯥꯔꯤ ꯂꯤꯕꯤꯔꯝꯕꯅꯤ꯫ ꯑꯗꯣ ꯔꯥꯖꯀꯨꯃꯥꯔꯤ, ꯍꯤꯡꯆꯥꯕ ꯑꯗꯣ ꯇꯁꯦꯡ ꯇꯁꯦꯡꯕ ꯍꯤꯡꯆꯥꯕ ꯅꯠꯇꯤꯌꯦ꯫ ꯃꯍꯥꯛꯁꯨ ꯃꯇꯝ ꯑꯃꯗ ꯇꯥꯏꯕꯪ ꯃꯤ ꯑꯣꯏꯔꯝꯃꯤ꯫ ꯃꯃꯥ ꯂꯨꯈ꯭ꯔꯥꯕꯤꯅ ꯌꯣꯛꯄꯅꯤ꯫" ꯏꯔꯤꯛ ꯊꯣꯏꯅꯨꯒꯤ ꯋꯥꯗꯨꯗ ꯈꯪꯅꯤꯡꯅ ꯍꯪꯂꯛꯏ, "ꯀꯔꯤꯅꯣ ꯊꯣꯏꯅꯨ, ꯅꯪꯒꯤ ꯋꯥꯔꯤꯁꯦ? ꯑꯩ ꯇꯥꯗ꯭ꯔꯤ꯫ ꯏꯄꯥ ꯅꯤꯡꯊꯧꯅꯁꯨ ꯏꯃꯥꯁꯤꯡꯅꯁꯨ ꯑꯩꯉꯣꯟꯗ ꯇꯝꯗ꯭ꯔꯤ꯫ ꯅꯪꯒꯤ ꯋꯥꯔꯤꯗꯨꯅ ꯑꯁꯦꯡꯕꯃꯛ ꯑꯣꯏꯔꯕꯗꯤ ꯑꯩꯉꯣꯟꯗ ꯋꯥꯔꯤꯁꯤꯡ ꯑꯗꯨ ꯂꯤꯌꯨ꯫" "ꯔꯥꯖꯀꯨꯃꯥꯔꯤ, ꯋꯥꯐꯝ ꯑꯁꯦ ꯀꯅꯥꯗꯁꯨ ꯍꯥꯏꯗꯣꯛꯄ ꯌꯥꯗꯦ꯫ ꯀꯔꯤꯒꯨꯝꯕ ꯋꯥꯐꯝ ꯑꯁꯦ ꯏꯄꯥ ꯅꯤꯡꯊꯧꯗ ꯍꯥꯏꯈ꯭ꯔꯕꯗꯤ ꯑꯩꯕꯨ ꯁꯤꯕꯒꯤ ꯗꯟꯗꯤ ꯁꯣꯏꯗꯅ ꯐꯪꯒꯅꯤꯌꯦ꯫" "ꯊꯣꯏꯅꯨ, ꯑꯩ ꯀꯅꯥꯗꯁꯨ ꯍꯥꯏꯔꯣꯏꯌꯦ꯫ ꯑꯁꯦꯡꯕ ꯋꯥꯔꯤꯗꯣ ꯑꯩꯉꯣꯟꯗ ꯂꯤꯌꯨ꯫" ꯊꯣꯏꯅꯨꯅ ꯍꯤꯡꯆꯥꯕ ꯑꯗꯨꯒꯤ ꯋꯥꯔꯤ ꯂꯤꯔꯛꯂꯝꯃꯤ꯫ ꯂꯩꯕꯥꯛ ꯑꯁꯤꯗ ꯄꯥꯔꯤ ꯀꯧꯕ ꯃꯤꯇ꯭ꯔꯪ ꯌꯥꯝꯅ ꯍꯩꯕ ꯅꯨꯄꯥ ꯃꯆꯥ ꯑꯃ ꯂꯩꯔꯝꯃꯤ꯫ ꯄꯥꯔꯤꯒꯤ ꯃꯄꯥꯗꯤ ꯂꯥꯟꯗ ꯁꯤꯈꯤꯔꯝꯃꯤ꯫ ꯃꯃꯥ ꯂꯨꯈ꯭ꯔꯥꯕꯤꯅ ꯆꯥꯎꯅꯅꯕ ꯌꯣꯛꯂꯛꯄꯅꯤ꯫ ꯃꯃꯥꯅ ꯀꯣꯅꯨꯡꯗ ꯃꯍꯥꯔꯥꯅꯤꯒꯤ ꯐꯤꯁꯨ ꯐꯤꯁꯥꯝ ꯇꯧꯗꯨꯅ ꯂꯩ꯫ ꯃꯍꯥꯔꯥꯅꯤꯒꯤ ꯅꯨꯄꯥ ꯅꯤꯡꯊꯧ ꯁꯅꯥꯌꯥꯏꯅ ꯄꯥꯔꯤꯒꯤ ꯃꯃꯥꯕꯨ ꯄꯥꯝꯖꯩ꯫ ꯑꯗꯨꯕꯨ ꯄꯥꯔꯤꯒꯤ ꯃꯃꯥꯅꯗꯤ ꯌꯥꯔꯝꯗꯦ꯫ ꯂꯩꯕꯥꯛ ꯑꯁꯤꯒꯤ ꯃꯍꯥꯔꯥꯅꯤꯅꯁꯨ ꯈꯪꯂꯛꯂꯝꯃꯤ ꯅꯤꯡꯊꯧꯒꯤ ꯂꯤꯆꯠ ꯑꯁꯤꯕꯨ꯫ ꯃꯍꯥꯔꯥꯅꯤꯅ ꯇꯥꯏꯅꯕ ꯉꯝꯗ꯭ꯔꯗꯨꯅ ꯂꯩꯃꯇꯣꯟꯗ ꯑꯣꯏꯅ ꯍꯥꯏꯔꯛꯏ, "ꯂꯩꯃꯇꯣꯟ, ꯅꯍꯥꯛ ꯀꯣꯅꯨꯡ ꯑꯁꯤꯗ ꯂꯥꯛꯂꯅꯨ꯫" ꯂꯩꯃꯇꯣꯟꯅ ꯊꯋꯥꯏ ꯋꯥꯅ ꯃꯍꯥꯔꯥꯅꯤꯗ ꯑꯗꯨꯝꯅ ꯍꯥꯏꯗꯅꯕ ꯍꯥꯏꯖꯩ, ꯑꯗꯨꯕꯨ ꯃꯍꯥꯔꯥꯅꯤꯅꯗꯤ ꯌꯥꯔꯝꯗꯦ꯫ ꯎꯄꯥꯏ ꯂꯩꯇ꯭ꯔꯕ ꯂꯩꯃꯇꯣꯟ ꯃꯌꯨꯝꯗ ꯍꯜꯂꯛꯏ꯫ ꯄꯥꯔꯤ ꯑꯉꯥꯡ ꯑꯣꯏꯔꯕꯁꯨ ꯄꯨꯝꯅꯃꯛ ꯈꯪꯂꯝꯃꯤ꯫ ꯃꯇꯝ ꯈꯔꯒꯤ ꯃꯇꯨꯡꯗ ꯂꯩꯕꯥꯛ ꯑꯁꯤꯒꯤ ꯅꯤꯡꯊꯧꯒꯤ ꯃꯆꯥ ꯈꯥꯒꯦꯝꯕꯗ ꯅꯤꯡꯊꯧ ꯈꯨꯕꯝ ꯁꯤꯟꯅꯔꯅꯤ ꯍꯥꯏꯅ ꯄ꯭ꯔꯖꯥꯁꯤꯡꯗ ꯂꯥꯎꯊꯣꯛꯂꯝꯃꯤ꯫ ꯅꯨꯃꯤꯠ ꯑꯗꯨ ꯂꯩꯃꯇꯣꯟꯗꯤ ꯌꯨꯝꯗ ꯂꯩꯍꯧꯔꯤ꯫ ꯄꯥꯔꯤꯗꯤ ꯀꯣꯅꯨꯡꯗ ꯂꯥꯛꯇꯨꯅ ꯃꯈꯣꯏꯒꯤ ꯑꯅꯧꯕ ꯅꯤꯡꯊꯧ ꯈꯥꯒꯦꯝꯕꯒꯤ ꯃꯤꯠꯃꯥꯡꯗ ꯃꯤꯇ꯭ꯔꯪ ꯈꯔ ꯎꯠꯂꯝꯃꯤ꯫ ꯈꯥꯒꯦꯝꯕꯅ ꯄꯥꯔꯤꯒꯤ ꯃꯤꯇ꯭ꯔꯪ ꯑꯗꯨꯕꯨ ꯄꯦꯜꯂꯗꯨꯅ ꯃꯅꯥ ꯄꯤꯕꯤꯔꯝꯃꯤ꯫ ꯄꯥꯔꯤ ꯍꯔꯥꯎꯅ ꯃꯌꯨꯝꯗ ꯍꯜꯂꯛꯏ꯫ ꯃꯃꯥꯕꯨ ꯀꯧꯗꯨꯅ ꯏꯃꯨꯡꯗ ꯆꯪꯂꯛꯄ ꯃꯇꯝꯗꯅꯤ ꯃꯃꯥꯒꯤ ꯊꯋꯥꯏ ꯌꯥꯎꯗ꯭ꯔꯕ ꯍꯛꯆꯥꯡ ꯑꯗꯨ ꯂꯩꯃꯥꯏꯗ ꯇꯥꯗꯨꯅ ꯂꯩꯔꯝꯃꯤ꯫ ꯄꯥꯔꯤ ꯃꯃꯥꯕꯨ ꯀꯧꯗꯨꯅ ꯀꯞꯄꯤ꯫ ꯃꯤꯇ꯭ꯔꯪ ꯇꯧꯗꯨꯅ ꯃꯃꯥꯕꯨ ꯀꯅꯥꯅ ꯍꯥꯠꯂꯤꯕꯅꯣ ꯍꯥꯏꯅ ꯌꯦꯡꯕ ꯃꯇꯝꯗ ꯈꯥꯒꯦꯝꯕꯒꯤ ꯃꯄꯥꯅ ꯂꯥꯟꯃꯤꯁꯤꯡ ꯊꯥꯗꯨꯅ ꯍꯥꯠꯍꯟꯕ ꯑꯣꯏꯔꯝꯃꯤ꯫ ꯄꯥꯔꯤ ꯑꯁꯥꯎꯕꯅ ꯃꯍꯥꯛ ꯋꯥꯈꯜ ꯈꯟꯊꯕ ꯇꯧꯔꯨꯗꯅ ꯃꯤꯇ꯭ꯔꯪ ꯇꯧꯗꯨꯅ ꯍꯤꯡꯆꯥꯕ ꯑꯣꯟꯈꯤꯕꯅꯤ꯫ ꯃꯥꯅ ꯍꯤꯡꯆꯥꯕ ꯑꯣꯜꯂꯕ ꯃꯇꯨꯡꯗ ꯃꯃꯥꯒꯤ ꯂꯃꯟ ꯁꯤꯡꯕꯅꯤ꯫ ꯋꯥꯔꯤꯁꯤꯡ ꯑꯁꯤ ꯇꯥꯔꯨꯕꯗ ꯏꯔꯤꯛ ꯃꯃꯤꯠꯇꯒꯤ ꯃꯄꯤ ꯇꯥꯔꯛꯏ꯫ ꯊꯣꯏꯅꯨꯗ ꯈꯪꯅꯤꯡꯅ ꯑꯃꯨꯛ ꯍꯪꯂꯛꯏ, "ꯊꯣꯏꯅꯨ, ꯑꯗꯨꯗꯤ ꯍꯧꯖꯤꯛ ꯄꯥꯔꯤꯗꯨ ꯁꯤꯔꯝꯃꯗ꯭ꯔꯥ? ꯃꯥ ꯀꯔꯤ ꯆꯥꯔꯒ ꯍꯤꯡꯂꯝꯒꯅꯤ?" "ꯔꯥꯖꯀꯨꯃꯥꯔꯤ, ꯄꯥꯔꯤꯗꯣ ꯃꯤꯇ꯭ꯔꯪ ꯍꯩꯕ ꯃꯤꯅꯤ꯫ ꯑꯣꯟꯅꯤꯡꯕꯗ ꯑꯣꯟꯕꯕꯨ ꯉꯝꯕꯅꯤ, ꯁꯤꯔꯝꯃꯣꯏ꯫" "ꯃꯥꯅ ꯑꯗꯨꯝꯅ ꯃꯍꯩ ꯍꯩꯔꯒ ꯀꯔꯤꯒꯤ ꯃꯤꯅ ꯐꯍꯜꯂꯤꯅꯣ?" "ꯃꯥꯗꯣ ꯌꯥꯝ ꯄꯪꯖꯕꯅꯤ, ꯑꯉꯥꯡꯅꯤ ꯃꯇꯝ ꯑꯗꯨꯗꯗꯤ꯫" "ꯃꯥꯁꯦ ꯑꯩꯒꯤ ꯏꯄꯥ ꯅꯤꯡꯊꯧꯒ ꯆꯍꯤ ꯃꯥꯟꯅꯗꯣꯏꯔꯥ ꯊꯣꯏꯅꯨ?" ꯊꯣꯏꯅꯨꯗꯨ ꯅꯣꯛꯃꯤ ꯅꯣꯛꯃꯤ ꯇꯧꯔꯒ ꯏꯔꯤꯛꯇ ꯌꯦꯡꯂꯛꯏ꯫ ꯏꯔꯤꯛꯅ ꯍꯥꯏꯅꯤꯡꯂꯤꯕ ꯋꯥ ꯑꯗꯨꯁꯨ ꯊꯣꯏꯅꯨꯅ ꯈꯪꯏ꯫ "ꯔꯥꯖꯀꯨꯃꯥꯔꯤ, ꯄꯥꯔꯤꯒꯤ ꯏꯃꯥꯒ ꯏꯅꯤꯡꯊꯧꯒ ꯆꯍꯤ ꯑꯃꯠꯇꯅꯤ꯫" ꯏꯔꯤꯛꯇꯨ ꯁꯥꯎꯅ, "ꯀꯔꯤꯒꯤꯅꯣ ꯑꯩꯒꯤ ꯏꯄꯨꯅ ꯃꯃꯧꯒꯨꯝꯂꯕꯤ ꯑꯁꯤꯗ ꯅꯠꯇꯕ ꯃꯤꯠꯌꯦꯡ ꯌꯦꯡꯂꯝꯂꯤꯕ ꯑꯁꯤꯕꯣ? ꯊꯣꯏꯅꯨ, ꯍꯧꯖꯤꯛ ꯑꯩꯈꯣꯏ ꯑꯅꯤ ꯎꯃꯪꯗꯨꯗ ꯆꯠꯂꯨꯁꯤꯔꯥ?" "ꯊꯦꯡꯉꯤ, ꯍꯌꯦꯡ ꯆꯠꯁꯤ꯫ ꯍꯧꯖꯤꯛꯇꯤ ꯄꯣꯊꯥꯔꯣ꯫" ꯏꯔꯤꯛꯇꯨ ꯄꯥꯔꯤꯒꯤ ꯋꯥꯔꯤ ꯇꯧꯔꯨꯕꯗꯒꯤ ꯍꯧꯖꯤꯛꯃꯛ ꯄꯥꯔꯤꯕꯨ ꯌꯥꯝꯅ ꯎꯅꯤꯡꯂꯛꯂꯝꯃꯤ꯫ ꯑꯍꯤꯡ ꯑꯗꯨ ꯇꯨꯝꯊꯕ ꯄꯥꯛ ꯌꯥꯔꯝꯗꯦ꯫ ꯏꯔꯤꯛ ꯐꯖꯔꯕ ꯂꯩꯀꯣꯜ ꯑꯃꯗ ꯃꯇꯣꯝꯇ ꯂꯩꯁꯤꯡ ꯑꯗꯨꯕꯨ ꯌꯦꯡꯗꯨꯅ ꯂꯩ꯫ "ꯑꯁꯨꯛ ꯐꯖꯕ ꯂꯩꯁꯤꯡ ꯑꯁꯦ ꯑꯩꯗꯤ ꯌꯦꯡꯅꯤꯡꯕ ꯄꯣꯛꯂꯨꯗ꯭ꯔꯦ꯫ ꯑꯌꯥ, ꯀꯌꯥꯗ ꯐꯖꯔꯤꯅꯣ! ꯄꯨꯝꯁꯥꯠꯅꯕꯗ ꯉꯥꯏꯔꯤꯕ ꯂꯩ ꯑꯁꯤꯗ ꯀꯨꯔꯥꯛ ꯑꯃ ꯇꯣꯡꯂꯤꯕꯁꯦ꯫ ꯐꯥꯒꯦ, ꯌꯥꯝ ꯐꯖꯩꯌꯦ ꯀꯨꯔꯥꯛꯁꯦ꯫" ꯑꯁꯤ ꯍꯥꯏꯔꯒ ꯀꯨꯔꯥꯛ ꯑꯗꯨꯕꯨ ꯐꯥꯅꯅꯕ ꯀꯟꯅ ꯍꯣꯠꯅꯔꯤ꯫ ꯀꯨꯔꯥꯛ ꯑꯗꯨꯕꯨ ꯇꯥꯟꯅꯗꯨꯅ ꯐꯥꯅꯅꯕ ꯍꯣꯠꯅꯔꯕꯁꯨ ꯐꯥꯕ ꯉꯝꯂꯝꯗꯦ꯫ ꯀꯨꯔꯥꯛ ꯑꯗꯨ ꯎꯃꯪ ꯑꯗꯣꯝꯗ ꯄꯥꯏꯁꯤꯟꯈꯤꯔꯝꯃꯤ꯫ ꯏꯔꯤꯛ ꯎꯃꯪ ꯑꯗꯣꯝꯗ ꯂꯥꯛꯏ꯫ "ꯀꯗꯥꯏꯗ ꯄꯥꯏꯈ꯭ꯔꯒꯦ ꯍꯧꯖꯤꯛꯀꯤꯗꯨꯕꯣ? ꯃꯥꯡꯈ꯭ꯔꯦ꯫ ꯀꯨꯔꯥꯛ ꯃꯥꯡꯈ꯭ꯔꯦ꯫" ꯏꯔꯤꯛꯅ ꯀꯣꯏꯂꯩ ꯂꯩꯗꯨꯅ ꯌꯦꯡꯉꯤ꯫ ꯀꯨꯔꯥꯛ ꯑꯗꯨ ꯎꯗ꯭ꯔꯕꯗ ꯌꯨꯝꯗ ꯍꯜꯂꯒꯦ ꯈꯟꯗꯨꯅ ꯇꯨꯡ ꯑꯣꯟꯊꯣꯔꯛꯄꯗ ꯃꯃꯥꯏ ꯃꯃꯤꯠ ꯈꯨꯝꯕ ꯅꯨꯄꯥ ꯑꯃ ꯂꯦꯞꯇꯨꯅ ꯂꯩꯔꯝꯃꯤ꯫ ꯏꯔꯤꯛ ꯈꯪꯗꯨꯅ ꯅꯨꯄꯥ ꯑꯗꯨꯗ, "ꯀꯅꯥꯅꯣ ꯅꯪ? ꯅꯪ ꯀꯅꯥꯅꯣ ꯍꯥ?" ꯅꯨꯄꯥ ꯑꯗꯨ ꯈꯨꯝꯂꯝꯗꯕꯤ ꯆꯠꯈꯤꯒꯦ ꯇꯧꯕꯗ ꯏꯔꯤꯛꯅ ꯅꯨꯄꯥ ꯑꯗꯨꯒꯤ ꯈꯨꯗꯥꯡ ꯑꯗꯨ ꯄꯥꯏꯗꯨꯅ ꯃꯃꯥꯏ ꯃꯃꯤꯠ ꯈꯨꯝꯂꯤꯕ ꯐꯤ ꯑꯗꯨ ꯍꯥꯏꯗꯣꯛꯏ꯫ ꯅꯨꯄꯥ ꯑꯗꯨꯒꯤ ꯃꯁꯛ ꯈꯖꯤꯛ ꯎꯕꯒ ꯏꯔꯤꯛꯄꯨ ꯏꯟꯊꯣꯛꯂꯝꯂꯒ ꯆꯦꯟꯈꯤ꯫ ꯏꯔꯤꯛ ꯅꯨꯄꯥ ꯑꯗꯨꯅ ꯆꯦꯟꯈꯤꯕ ꯑꯗꯨꯕꯨ ꯌꯦꯡꯂꯤ꯫ ꯃꯥꯒꯤ ꯍꯦꯛ ꯇꯨꯡꯗ ꯀꯅꯥꯅꯣ ꯑꯃꯅ ꯂꯦꯡꯖꯨꯝꯗ ꯄꯥꯏꯔꯛꯏ꯫ ꯏꯔꯤꯛ ꯈꯪꯍꯧꯗꯅ ꯂꯥꯎꯔꯛꯏ, "ꯏꯃꯥ!" ꯊꯣꯏꯅꯨ ꯆꯦꯟꯁꯤꯜꯂꯛꯇꯨꯅ, "ꯔꯥꯖꯀꯨꯃꯥꯔꯤ, ꯀꯩꯗꯧꯔꯒꯦ?" ꯏꯔꯤꯛ ꯍꯧꯖꯤꯛ ꯎꯈꯤꯕꯗꯨ ꯃꯪꯅꯤ ꯈꯪꯂꯕꯗ ꯄꯥꯈꯠꯂꯝꯕ ꯑꯗꯨ ꯈꯔ ꯐꯔꯛꯏ꯫ ꯊꯣꯏꯅꯨꯗꯁꯨ ꯃꯥꯒꯤ ꯃꯪꯒꯤ ꯄꯥꯎ ꯑꯗꯨ ꯇꯝꯂꯝꯃꯤ꯫ ꯊꯣꯏꯅꯨꯅ ꯅꯣꯛꯂꯒ, "ꯉꯔꯥꯡ ꯑꯩꯅ ꯂꯤꯈꯤꯕ ꯋꯥꯔꯤꯗꯨꯗ ꯔꯥꯖꯀꯨꯃꯥꯔꯤꯅ ꯄꯪꯈꯟ ꯈꯟꯖꯤꯜꯂꯒ ꯇꯨꯝꯕꯒꯤ ꯇꯧꯔꯤꯅꯤ꯫ ꯑꯗꯣ ꯅꯨꯄꯥꯗꯣ ꯄꯥꯔꯤ ꯑꯣꯏꯗꯣꯏꯔꯥ ꯈꯪꯗꯦ, ꯃꯁꯛ ꯍꯥꯏꯐꯦꯠ ꯎꯕꯗꯅꯦ ꯌꯥꯝ ꯐꯖꯩꯌꯦ꯫" ꯇꯟꯖꯥ ꯑꯗꯨꯗ ꯃꯃꯥꯁꯤꯡ ꯑꯗꯨ ꯆꯪꯂꯛꯏ꯫ ꯃꯃꯥꯇꯣꯟ, ꯃꯥꯒꯤꯗꯤ ꯍꯦꯛ ꯄꯣꯛꯄꯤꯕ ꯃꯃꯥꯅ ꯑꯁꯨꯝꯅ ꯍꯥꯏꯔꯛꯏ, "ꯏꯃꯥꯒꯤ ꯏꯔꯤꯛ, ꯅꯍꯥꯛꯄꯨ ꯅꯄꯥ ꯅꯤꯡꯊꯧꯅ ꯑꯇꯣꯞꯄ ꯂꯩꯕꯥꯛꯇ, ꯅꯄꯥ ꯅꯤꯡꯊꯧꯒ ꯂꯨꯅ ꯇꯤꯟꯅꯕ ꯃꯔꯨꯞ ꯑꯃꯒꯤ ꯂꯩꯕꯥꯛꯇ ꯃꯇꯝ ꯈꯔ ꯂꯩꯅꯅꯕ ꯍꯥꯏꯔꯤ꯫ ꯅꯪꯕꯨ ꯀꯔꯤ ꯈꯜꯂꯤ? ꯂꯩꯕꯥꯛ ꯑꯁꯤꯗ ꯏꯆꯥꯅ ꯂꯩꯕꯁꯦ ꯑꯩꯈꯣꯏ ꯅꯨꯡꯁꯥ ꯊꯤꯔꯦ꯫ ꯊꯪꯅꯕ ꯂꯩꯕꯥꯛꯅ ꯑꯩꯈꯣꯏꯗ ꯂꯥꯟ ꯇꯧꯅꯅꯕ ꯁꯦꯝ ꯁꯥꯈ꯭ꯔꯦ꯫ ꯍꯧꯖꯤꯛ ꯍꯣꯔꯦꯟ ꯇꯝꯕ ꯉꯝꯗ꯭ꯔꯦ꯫ ꯏꯃꯥ, ꯅꯆꯥ ꯆꯠꯂꯣꯏꯗ꯫ ꯃꯐꯝꯁꯤꯗ ꯁꯨꯝ ꯂꯩꯒꯦ, ꯃꯈꯣꯏꯅ ꯀꯩꯁꯨ ꯇꯧꯔꯣꯏ꯫" "ꯀꯩꯁꯨ ꯇꯧꯔꯣꯏ ꯍꯥꯏꯕ ꯉꯝꯕ ꯅꯠꯇꯦꯅꯦꯍꯦ, ꯅꯪ ꯆꯠꯇꯕ ꯌꯥꯗꯕꯅꯤꯅꯦ꯫" ꯑꯁꯨꯝꯅ ꯃꯃꯥꯍꯟꯅ ꯍꯥꯏꯔꯛꯄꯅꯤ꯫ "ꯏꯃꯥꯍꯟ, ꯀꯩꯁꯨ ꯇꯧꯔꯣꯏ꯫ ꯅꯆꯥꯁꯨ ꯑꯆꯝꯕ ꯅꯨꯄꯤ ꯅꯠꯇꯦ ꯏꯃꯥ꯫" ꯃꯃꯥꯁꯤꯡ ꯑꯗꯨꯅ ꯏꯔꯤꯛꯇ ꯍꯥꯏꯔꯤꯕꯁꯤꯡ ꯑꯗꯨ ꯏꯔꯤꯛꯅꯗꯤ ꯑꯃꯠꯇ ꯌꯥꯔꯝꯗꯦ꯫ ꯃꯄꯥ ꯅꯤꯡꯊꯧꯅ ꯐꯅ ꯊꯦꯝꯗꯨꯅ ꯍꯥꯏꯔꯕꯁꯨ ꯏꯔꯤꯛꯇꯤ ꯑꯗꯨꯃꯛ ꯌꯥꯔꯝꯗꯦ꯫ ꯏꯔꯤꯛꯀꯤ ꯊꯃꯣꯏꯗ ꯀꯔꯤꯁꯨ ꯑꯀꯤꯕ ꯐꯥꯎꯔꯝꯗꯦ꯫ ꯊꯣꯏꯅꯨ ꯃꯈꯣꯏ ꯑꯅꯤ ꯂꯣꯟꯅ ꯃꯄꯥ ꯅꯤꯡꯊꯧ ꯑꯃꯗꯤ ꯃꯃꯥꯁꯤꯡꯕꯨ ꯈꯪꯍꯟꯗꯅ ꯎꯃꯪꯗ ꯂꯥꯛꯂꯝꯃꯤ꯫ "ꯔꯥꯖꯀꯨꯃꯥꯔꯤ, ꯌꯧꯗꯣꯔꯦ꯫ ꯑꯁꯣꯝꯒꯤ ꯂꯝꯕꯤ ꯑꯁꯤꯗꯅꯦ꯫" "ꯊꯣꯏꯅꯨ, ꯄꯥꯔꯤꯗ ꯑꯩ ꯀꯩ ꯍꯥꯏꯅ ꯀꯧꯗꯣꯏꯅꯣ?" "ꯑꯩꯁꯨ ꯈꯪꯗꯦ ꯑꯗꯨꯃꯗꯤ, ꯔꯥꯖꯀꯨꯃꯥꯔꯤ꯫" ꯏꯔꯤꯛ ꯄꯥꯔꯤꯕꯨ ꯃꯁꯛ ꯈꯪꯗꯅ ꯃꯥꯒꯤ ꯊꯃꯣꯏꯗ ꯅꯨꯡꯁꯤꯕ ꯐꯥꯎꯔꯛꯂꯝꯃꯤ꯫ ꯄꯥꯔꯤꯕꯨ ꯎꯔꯅꯤ ꯈꯜꯂꯨꯕꯗ ꯑꯗꯨꯛꯀꯤ ꯃꯇꯤꯛ ꯍꯔꯥꯎꯖꯔꯝꯃꯤ꯫ ꯐꯅ ꯌꯥꯝꯅ ꯎꯃꯪ ꯑꯗꯨꯒꯤ ꯃꯅꯨꯡꯗ ꯆꯪꯁꯤꯜꯂꯕ ꯃꯇꯨꯡꯗ ꯄꯥꯔꯤꯅ ꯂꯩꯔꯤꯕ ꯁꯨꯔꯨꯡ ꯑꯗꯨ ꯊꯦꯡꯅꯔꯝꯃꯤ꯫ ꯑꯉꯛꯄꯅꯤ, ꯃꯐꯝ ꯑꯗꯨ ꯏꯔꯤꯛꯅ ꯈꯜꯂꯨꯕꯒ ꯏꯑꯣꯟ ꯑꯣꯟꯅꯔꯝꯃꯤ꯫ ꯏꯔꯤꯛꯅꯗꯤ ꯃꯐꯝ ꯑꯁꯤ ꯎ ꯋꯥꯁꯤꯡꯅ ꯏꯃꯣꯠ ꯃꯣꯠꯅ ꯂꯩꯔꯝꯒꯅꯤ ꯈꯜꯂꯨꯕꯅꯤ, ꯑꯗꯨꯕꯨ ꯃꯐꯝ ꯑꯁꯤꯗꯤ ꯂꯩ ꯃꯈꯜ ꯁꯨꯅ ꯍꯧꯗꯨꯅ ꯁꯥꯠꯂꯒ ꯂꯩꯔꯝꯃꯤ꯫ "ꯊꯣꯏꯅꯨ, ꯃꯐꯝ ꯑꯁꯤꯗꯤ ꯑꯩꯒꯤ ꯃꯪꯂꯥꯟꯗ ꯎꯈꯤꯕ ꯃꯐꯝ ꯑꯗꯨꯅꯤ꯫ ꯁꯣꯏꯔꯣꯏ, ꯑꯩꯒꯤ ꯃꯪꯂꯥꯟꯗ ꯎꯈꯤꯕ ꯅꯨꯄꯥꯗꯣ ꯄꯥꯔꯤ ꯁꯣꯏꯗꯅ ꯑꯣꯏꯒꯅꯤꯌꯦ꯫" ꯑꯁꯤ ꯍꯥꯏꯔꯒ ꯍꯔꯥꯎꯅ ꯎꯃꯪ ꯑꯗꯨꯗ ꯄꯥꯔꯤꯕꯨ ꯀꯧꯔꯛꯏ꯫ "ꯄꯥꯔꯤ! ꯄꯥꯔꯤ!" ꯊꯣꯏꯅꯨ ꯄꯥꯈꯠꯅ, "ꯀꯩꯅꯣ ꯔꯥꯖꯀꯨꯃꯥꯔꯤ, ꯑꯗꯨꯝꯅ ꯀꯧꯕ ꯌꯥꯕ ꯃꯐꯝ ꯅꯠꯇꯦ꯫ ꯑꯩꯈꯣꯏ ꯏꯅꯤꯡꯊꯧꯒꯤ ꯃꯅꯥꯏ ꯂꯥꯟꯃꯤꯁꯤꯡꯅ ꯇꯥꯈ꯭ꯔꯒ ꯃꯐꯝ ꯑꯁꯤꯗ ꯀꯔꯤ ꯑꯣꯏꯒꯅꯤ?" ꯏꯔꯤꯛ ꯊꯣꯏꯅꯨꯅ ꯍꯥꯏꯔꯤꯕꯗꯨ ꯆꯨꯝꯃꯤ ꯈꯟꯗꯨꯅ ꯑꯃꯨꯛ ꯇꯞꯅ ꯍꯥꯏꯔꯛꯏ, "ꯊꯣꯏꯅꯨ, ꯑꯗꯨꯗꯤ ꯄꯔꯤ ꯀꯃꯥꯏꯅ ꯀꯧꯒꯅꯤ?" "ꯑꯩꯁꯨ ꯈꯟꯕꯤ, ꯍꯥꯟꯅꯁꯨ ꯈꯜꯂꯨꯗꯦ꯫ ꯄꯔꯤꯗꯤ ꯂꯩꯔꯤꯕ ꯅꯨꯡꯖꯥꯎ ꯑꯁꯤꯒꯤ ꯃꯈꯥꯗ ꯂꯩꯔꯤꯕꯅꯤ꯫ ꯑꯩꯈꯣꯏꯅ ꯀꯝꯗꯧꯅ ꯂꯧꯊꯣꯛꯂꯨꯅꯤ?" ꯏꯔꯤꯛ ꯅꯨꯡꯉꯥꯏꯇꯅ ꯅꯨꯡꯖꯥꯎ ꯑꯗꯨꯗ ꯃꯈꯨꯠꯅ ꯊꯦꯡꯂꯒ ꯃꯄꯤ ꯏꯔꯥ ꯆꯦꯟꯅ, "ꯄꯔꯤ, ꯑꯩ ꯅꯪꯕꯨ ꯎꯅꯕ ꯂꯥꯛꯄꯅꯤ꯫ ꯅꯪꯗꯤ ꯃꯐꯝꯁꯤꯗ ꯀꯌꯥꯗ ꯋꯥꯅ ꯂꯩꯔꯝꯂꯤꯕ꯫ ꯅꯨꯄꯤꯒꯤ ꯃꯄꯣꯛꯇ ꯄꯣꯛꯂꯨꯕꯅ ꯅꯪꯕꯨ ꯅꯨꯡꯖꯥꯎ ꯑꯁꯤꯗꯒꯤ ꯂꯧꯊꯣꯛꯄ ꯉꯝꯗ꯭ꯔꯦ꯫ ꯑꯗꯣ ꯄꯥꯔꯤ, ꯑꯩꯅ ꯍꯥꯏꯔꯤꯕꯁꯦ ꯅꯪ ꯁꯣꯏꯗꯅ ꯇꯥꯔꯝꯒꯅꯤ ꯍꯥꯏꯕ ꯑꯩ ꯈꯪꯏ꯫ ꯑꯩ ꯅꯪꯒꯤ ꯅꯇꯦꯡ ꯂꯧꯕ ꯂꯥꯛꯂꯤꯕꯅꯤ꯫ ꯑꯗꯨꯕꯨ ꯅꯪꯒꯤ ꯅꯇꯦꯡꯗꯤ ꯑꯩꯅ ꯀꯔꯝꯅ ꯂꯧꯒꯅꯤ?" ꯊꯣꯏꯅꯨ ꯆꯪꯁꯤꯜꯂꯛꯇꯨꯅ ꯏꯔꯤꯛꯀꯤ ꯃꯅꯥꯛꯇ ꯂꯦꯞꯄꯤ꯫ ꯏꯔꯤꯛꯅ ꯀꯞꯇꯨꯅ ꯂꯩꯔꯤꯕꯗꯨ ꯎꯕꯗ ꯊꯣꯏꯅꯨꯅ ꯍꯥꯏꯔꯛꯏ, "ꯔꯥꯖꯀꯨꯃꯥꯔꯤ, ꯑꯩꯅ ꯅꯇꯧ ꯌꯦꯡꯒꯦ ꯇꯧꯕꯅꯤ꯫ ꯌꯦꯡꯉꯨꯇꯨ꯫ ꯑꯩꯅꯅꯦ, ꯄꯥꯔꯤꯕꯨ ꯀꯧꯅꯅꯕ ꯋꯥꯔꯣꯜꯗꯣ ꯑꯩꯒꯤ ꯏꯕꯣꯛꯅ ꯇꯥꯛꯂꯝꯃꯦꯕ꯫" ꯏꯔꯤꯛꯇꯣ ꯉꯛꯅ, "ꯄꯥꯔꯤꯗꯤ ꯀꯝꯗꯧꯅ ꯊꯣꯔꯛꯇꯣꯏꯅꯣ?" "ꯃꯥꯗꯤ ꯅꯍꯥꯟꯅ ꯃꯐꯝ ꯑꯁꯤꯗꯒꯤ ꯊꯣꯛꯂꯛꯇꯨꯅ ꯂꯩꯌꯦ꯫ ꯑꯩꯒꯤ ꯑꯕꯣꯛꯅ ꯍꯤꯡꯂꯤꯉꯩꯗ ꯃꯥꯕꯨ ꯂꯣꯠꯅ ꯑꯩꯒꯤ ꯑꯕꯣꯛꯅ ꯃꯐꯝ ꯑꯁꯤꯗ ꯂꯥꯛꯇꯨꯅ ꯄꯥꯔꯤꯒꯤ ꯆꯥꯅꯅꯕ ꯊꯤꯜꯂꯦ꯫ ꯄꯥꯔꯤꯗꯣ ꯑꯣꯟꯅꯤꯡꯕꯗ ꯑꯣꯟꯕ ꯉꯝꯕꯅꯤ꯫" "ꯊꯣꯏꯅꯨ, ꯑꯗꯨꯗꯤ ꯁꯦ, ꯑꯩ ꯄꯥꯔꯤꯗꯣ ꯌꯥꯝ ꯎꯅꯤꯡꯉꯦꯕ꯫ ꯅꯪ ꯑꯃꯨꯛꯇ ꯀꯧꯕꯤꯌꯨ꯫" ꯊꯣꯏꯅꯨ ꯄꯥꯔꯤꯕꯨ ꯑꯇꯣꯞꯄ ꯀꯅꯥ ꯈꯪꯂꯣꯏꯗꯕ ꯂꯣꯟꯗ ꯄꯥꯔꯤꯕꯨ ꯀꯧꯏ꯫ ꯄꯥꯔꯤ ꯐꯅ ꯀꯨꯏꯅꯗꯤ ꯂꯥꯛꯂꯝꯗꯦ꯫ ꯊꯣꯏꯅꯨꯅ ꯍꯟꯖꯤꯟ ꯍꯟꯖꯤꯟ ꯀꯧꯕꯗꯨꯗ ꯄꯥꯔꯤ ꯎꯆꯦꯛ ꯑꯣꯟꯗꯨꯅ ꯄꯥꯏꯔꯛꯏ꯫ ꯊꯣꯏꯅꯨꯒꯤ ꯃꯥꯡꯃꯛꯇꯗ ꯄꯥꯔꯤ ꯃꯥꯒꯤ ꯇꯥꯏꯕꯪ ꯃꯤ ꯑꯣꯏꯔꯤꯉꯩꯒꯤ ꯃꯁꯛ ꯑꯗꯨ ꯑꯣꯜꯂꯛꯏ꯫ ꯏꯔꯤꯛ ꯎꯕꯗ ꯁꯥꯎꯅ ꯊꯣꯏꯅꯨꯗ ꯍꯥꯏꯔꯛꯏ, "ꯀꯔꯤꯒꯤꯗꯃꯛ ꯅꯍꯥꯛꯅ ꯑꯩꯒꯤ ꯌꯦꯛꯅꯕ ꯑꯣꯏꯔꯤꯕ ꯃꯤꯑꯣꯏꯒꯤ ꯃꯆꯥ ꯄꯨꯗꯨꯅ ꯃꯐꯝ ꯑꯁꯤꯗ ꯂꯥꯛꯂꯤꯕꯅꯣ?" ꯊꯣꯏꯅꯨꯅ ꯈꯨꯝꯗ꯭ꯔꯤꯉꯩꯗ ꯏꯔꯤꯛꯅ ꯍꯥꯏꯔꯛꯏ, "ꯄꯥꯔꯤ, ꯑꯩ ꯅꯪꯒꯤ ꯋꯥꯔꯤ ꯄꯨꯝꯕ ꯇꯥꯔꯦ, ꯈꯪꯂꯦ꯫ ꯑꯗꯣ ꯑꯩꯁꯦ ꯅꯪꯒꯤ ꯌꯦꯛꯅꯕꯁꯤꯡꯒꯤ ꯃꯆꯥ ꯑꯣꯏꯔꯕꯁꯨ ꯑꯩꯗꯤ ꯅꯪꯕꯨ ꯌꯥꯝꯅ ꯅꯨꯡꯁꯤꯖꯩꯌꯦ꯫ ꯅꯍꯥꯛꯅ ꯃꯔꯥꯜ ꯂꯩꯔꯕ ꯑꯩꯒꯤ ꯄꯨꯄꯨꯕꯨ ꯍꯥꯠꯇꯨꯅ ꯂꯃꯟ ꯈꯨꯝꯈ꯭ꯔꯕ ꯅꯠꯇ꯭ꯔꯥ? ꯑꯩꯒꯤ ꯏꯄꯥꯅꯗꯤ ꯅꯉꯣꯟꯗ ꯑꯀꯥꯏꯕ ꯀꯔꯤꯃꯠꯇ ꯇꯧꯗ꯭ꯔꯤ꯫" ꯄꯥꯔꯤ ꯅꯣꯛꯐꯦꯠ ꯇꯧꯔꯒ, "ꯅꯪꯒꯤ ꯏꯄꯥꯅꯅꯤ ꯑꯩꯕꯨ ꯃꯐꯝ ꯑꯁꯤꯗ ꯐꯥꯗꯨꯅ ꯊꯝꯈꯤꯕꯁꯦ꯫ ꯑꯗꯨꯕꯨ ꯑꯩꯗꯤ ꯃꯣꯏꯅ ꯐꯥꯗꯨꯅ ꯊꯝꯕꯒꯤ ꯃꯇꯤꯛ ꯅꯠꯇꯦ꯫ ꯄꯥꯔꯤ ꯑꯩꯅ ꯍꯤꯡꯂꯤꯉꯩ ꯐꯠꯇ꯭ꯔꯕ ꯃꯤ ꯑꯃꯠꯇ ꯍꯤꯡꯗꯨꯅ ꯊꯝꯂꯣꯏ꯫" ꯏꯔꯤꯛꯅ ꯅꯣꯛꯐꯦꯠ ꯇꯧꯔꯒ ꯊꯪꯅꯕ ꯂꯩꯄꯥꯛꯅ ꯃꯈꯣꯏꯗ ꯂꯥꯟꯗꯥꯅꯕ ꯁꯦꯝ ꯁꯥꯗꯨꯅ ꯂꯩꯕꯒꯤ ꯃꯔꯝ ꯄꯨꯝꯕ ꯄꯥꯔꯤꯗ ꯇꯝꯂꯝꯃꯤ꯫ "ꯑꯩꯗꯤ ꯅꯪꯒꯤ ꯅꯇꯦꯡ ꯂꯧꯕ ꯂꯥꯛꯄꯅꯦ ꯄꯥꯔꯤ꯫ ꯅꯪꯅ ꯑꯩꯒꯤ ꯏꯊꯦꯡ ꯑꯁꯤꯕꯨ ꯄꯥꯡꯕ ꯉꯝꯂꯣꯏ ꯍꯥꯏꯔꯕꯅꯤꯅ ꯑꯩ ꯆꯠꯂꯒꯦ꯫ ꯑꯗꯣ ꯄꯥꯔꯤ, ꯊꯪꯅꯕ ꯂꯩꯕꯥꯛꯅ ꯀꯔꯤꯒꯨꯝꯕ ꯂꯥꯟꯁꯦ ꯉꯝꯈꯤꯕ ꯊꯣꯛꯂꯕꯗꯤ ꯑꯩꯁꯦ ꯃꯍꯥꯛꯀꯤ ꯅꯨꯄꯤ ꯑꯇꯣꯝꯕꯤ ꯑꯣꯏꯈꯤꯒꯗꯧꯔꯤꯕꯅꯤ꯫" ꯏꯔꯤꯛꯇꯣ ꯑꯉꯥꯡ ꯃꯆꯥ ꯑꯃꯒꯨꯝꯅ ꯀꯞꯂꯛꯏ꯫ ꯀꯞꯅ ꯀꯞꯅ ꯄꯦꯔꯤ ꯄꯦꯔꯤ ꯑꯃꯨꯛ ꯍꯥꯏꯔꯛꯏ, "ꯏꯃꯥꯅ ꯍꯦꯛ ꯄꯣꯛꯄꯗꯒꯤ ꯑꯩ ꯅꯨꯄꯥ ꯑꯃꯠꯇ ꯈꯪꯅꯔꯛꯇ꯭ꯔꯤ꯫ ꯅꯨꯡꯁꯤꯕ ꯀꯔꯤꯅꯣ ꯈꯪꯂꯛꯇ꯭ꯔꯤ꯫ ꯑꯗꯨꯕꯨ ꯄꯥꯔꯤ, ꯅꯍꯥꯛꯀꯤ ꯋꯥꯔꯤꯁꯤꯡꯕꯨ ꯇꯥꯔꯨꯕꯗ ꯑꯩ ꯅꯪꯕꯨ ꯌꯥꯝ ꯅꯨꯡꯁꯤꯔꯨꯔꯦ꯫" ꯑꯁꯤ ꯍꯥꯏꯔꯝꯂꯒ ꯏꯔꯤꯛ ꯆꯦꯟꯈꯤꯔꯝꯃꯤ꯫ ꯊꯣꯏꯅꯨꯁꯨ ꯄꯥꯔꯤꯗ ꯑꯁꯨꯝꯅ ꯆꯠꯅ ꯆꯠꯅ ꯍꯥꯏꯔꯝꯃꯤ, "ꯗꯥ ꯄꯥꯔꯤ, ꯅꯪ ꯋꯥꯈꯜ ꯈꯜꯂꯣ꯫ ꯑꯩꯈꯣꯏꯒꯤ ꯔꯥꯖꯀꯨꯃꯥꯔꯤꯅ ꯍꯥꯏꯔꯤꯕ ꯋꯥꯁꯦ ꯑꯁꯦꯡꯕ ꯑꯆꯨꯝꯕꯅꯤ꯫" ꯊꯣꯏꯅꯨꯁꯨ ꯏꯔꯤꯛꯄꯨ ꯇꯥꯟꯅꯗꯨꯅ ꯆꯠꯈꯤꯔꯝꯃꯤ꯫ ꯄꯥꯔꯤ ꯍꯥꯟꯅꯒꯨꯝ ꯎꯆꯦꯛ ꯑꯣꯟꯗꯨꯅ ꯄꯥꯏꯗꯨꯅ ꯆꯠꯈꯤꯔꯝꯃꯤ꯫ ꯏꯔꯤꯛꯅ ꯊꯣꯏꯅꯨꯒ ꯀꯣꯅꯨꯡ ꯌꯧꯔꯛꯄꯗꯗꯤ ꯃꯥꯒꯤ ꯃꯄꯥ ꯅꯤꯡꯊꯧ ꯂꯥꯟ ꯆꯠꯅꯅꯕ ꯁꯦꯝ ꯁꯥꯔꯝꯃꯤ꯫ ꯏꯔꯤꯛ ꯃꯄꯥꯕꯨ ꯎꯔꯒ ꯃꯃꯤꯠꯇꯒꯤ ꯃꯄꯤ ꯇꯥꯔꯝꯃꯤ꯫ "ꯏꯄꯥ ꯅꯤꯡꯊꯧ, ꯅꯆꯥ ꯂꯨꯍꯣꯡꯕꯗꯣ ꯌꯥꯔꯒꯦ꯫ ꯊꯪꯅꯕ ꯂꯩꯄꯥꯛꯀꯤ ꯅꯤꯡꯊꯧꯒ ꯂꯨꯍꯣꯡꯕꯗꯣ ꯑꯩ ꯌꯥꯔꯒꯦ꯫ ꯂꯥꯟ ꯂꯦꯞꯄꯨ꯫ ꯏꯄꯥꯕꯨ ꯃꯆꯥ ꯑꯩꯒꯤ ꯍꯥꯛꯇꯛꯇ ꯑꯋꯥꯕ ꯇꯥꯍꯟꯕ ꯑꯩ ꯄꯥꯝꯗꯤꯌꯦ꯫" ꯅꯤꯡꯊꯧ ꯈꯥꯒꯦꯝꯕ ꯃꯆꯥꯒꯤ ꯅꯍꯥꯟ ꯃꯈꯩꯒ ꯏꯃꯥꯟ ꯃꯥꯟꯅꯗꯕ ꯃꯇꯧ ꯑꯗꯨ ꯎꯕꯗ ꯍꯥꯏꯔꯛꯂꯝꯃꯤ, "ꯀꯔꯤꯒꯤ ꯏꯆꯥꯅ ꯑꯗꯨꯝꯅ ꯄꯨꯛꯅꯤꯡ ꯁꯣꯟꯊꯔꯤꯕꯅꯣ? ꯌꯦꯡꯉꯨ, ꯏꯆꯥꯅ ꯍꯥꯞꯄꯤꯈꯤꯕ ꯊꯧꯅꯥ ꯑꯗꯨꯅ ꯉꯁꯤ ꯏꯄꯥꯅ ꯈꯨꯠꯇ ꯈꯨꯠꯂꯥꯏ ꯄꯥꯏꯗꯨꯅ ꯌꯦꯛꯅꯕꯁꯤꯡꯒ ꯃꯥꯌꯣꯛ ꯌꯥꯒꯦ ꯍꯥꯏꯗꯨꯅ ꯊꯣꯔꯛꯂꯕꯅꯤ꯫ ꯏꯆꯥꯅ ꯑꯗꯨꯝꯅ ꯇꯧꯔꯕꯗꯤ ꯏꯄꯥꯅ ꯀꯔꯝꯅ ꯆꯠꯀꯅꯤ? ꯏꯆꯥꯕꯨ ꯀꯩꯗꯧꯅꯨꯡꯗ ꯑꯇꯣꯝꯕꯤ ꯍꯥꯏꯕ ꯃꯤꯡꯊꯣꯜ ꯑꯁꯦ ꯏꯄꯥꯅ ꯐꯪꯍꯜꯂꯣꯏ꯫" ꯏꯔꯤꯛꯇꯨ ꯍꯤꯛ ꯍꯤꯛ ꯂꯥꯎꯅ ꯀꯞꯂꯛꯏ꯫ ꯊꯣꯏꯅꯨꯁꯨ ꯀꯞꯂꯦ꯫ ꯃꯇꯧ ꯑꯗꯨꯕꯨ ꯎꯔꯒ ꯃꯅꯤꯅ ꯅꯤꯡꯊꯧꯗ, "ꯏꯅꯤꯡꯊꯧ, ꯌꯦꯛꯅꯕꯁꯤꯡꯅ ꯀꯣꯅꯨꯡ ꯑꯁꯤ ꯇꯝꯅ ꯆꯪꯁꯤꯜꯂꯛꯂꯦ꯫ ꯑꯩꯈꯣꯏ ꯆꯦꯛꯁꯤꯟꯁꯤ꯫ ꯏꯄꯥꯒꯤ ꯏꯔꯤꯛ, ꯅꯍꯥꯛ ꯆꯦꯟꯈ꯭ꯔꯣ꯫ ꯂꯥꯛꯂꯤꯕꯁꯤꯡ ꯑꯁꯦ ꯏꯄꯥꯒ ꯃꯥꯌꯣꯛꯅꯍꯧꯔꯒꯦ꯫ ꯆꯠꯂꯣ꯫" ꯏꯔꯤꯛ ꯉꯁꯥꯏ ꯃꯈꯩ ꯄꯨꯛꯅꯤꯡ ꯁꯣꯟꯊꯔꯨꯔꯕꯁꯨ ꯃꯄꯥꯒꯤ ꯃꯇꯧ ꯑꯗꯨꯕꯨ ꯎꯔꯒ ꯃꯍꯥꯛ ꯊꯧꯅꯥ ꯑꯃ ꯂꯥꯛꯂꯦ꯫ ꯃꯥꯒꯤ ꯀꯥ ꯇꯝꯅ ꯆꯦꯟꯁꯤꯜꯂꯛꯇꯨꯅ ꯂꯥꯟꯒꯤ ꯐꯤꯖꯦꯠ ꯁꯦꯠꯇꯨꯅ ꯈꯨꯠꯇ ꯃꯇꯤꯛ ꯆꯥꯕ ꯈꯨꯠꯂꯥꯏ ꯄꯥꯏꯗꯨꯅ ꯆꯦꯟꯊꯣꯔꯛꯏ꯫ ꯊꯣꯏꯅꯨꯁꯨ ꯌꯥꯎꯁꯤꯜꯂꯛꯏ꯫ ꯌꯦꯛꯅꯕꯁꯤꯡꯒ ꯃꯥꯌꯣꯛꯅꯕ ꯍꯧꯔꯛꯏ꯫ ꯑꯗꯨꯕꯨ ꯈꯥꯒꯦꯝꯕ ꯅꯤꯡꯊꯧ ꯃꯥꯒꯤꯗꯤ ꯂꯥꯟꯃꯤ ꯃꯁꯤꯡ ꯋꯥꯠꯄꯅ ꯌꯦꯛꯅꯕꯁꯤꯡꯅ ꯍꯦꯟꯖꯤꯜꯂꯛꯏ꯫ ꯃꯁꯤ ꯎꯔꯒ ꯏꯔꯤꯛ ꯑꯁꯥꯎꯕ ꯍꯦꯟꯃꯟꯈꯤꯕꯅ ꯀꯩ ꯑꯃꯣꯝꯒꯤ ꯁꯛꯂꯣꯟ ꯂꯧꯈ꯭ꯔꯦ꯫ ꯃꯃꯥꯡꯗ ꯀꯅꯥꯁꯨ ꯂꯦꯞꯄ ꯉꯝꯗꯦ, ꯑꯃꯃꯝꯇ ꯑꯣꯏꯅ ꯍꯥꯠꯂꯝꯃꯤ꯫ ꯌꯦꯛꯅꯕꯁꯤꯡꯒꯤ ꯂꯥꯟꯃꯤ ꯃꯌꯥꯝ ꯑꯃ ꯏꯔꯤꯛꯅ ꯍꯥꯠꯈꯤꯔꯝꯃꯤ꯫ ꯌꯦꯛꯅꯕ ꯅꯤꯡꯊꯧ ꯆꯤꯡꯈꯨꯕꯗꯨ ꯁꯥꯎꯅ ꯂꯥꯎꯔꯛꯏ, "ꯑꯦ, ꯏꯔꯤꯛ ꯍꯥꯏꯕꯤ ꯂꯝꯀꯦꯠꯄꯤ, ꯅꯍꯥꯛꯄꯨ ꯑꯩꯅ ꯅꯨꯡꯁꯤꯗꯨꯅ ꯑꯩꯒꯤ ꯇꯥꯂꯣꯏ ꯑꯣꯏꯌꯨ ꯍꯥꯏꯕꯗꯨ ꯌꯥꯗꯕ, ꯍꯧꯖꯤꯛꯇꯤ ꯅꯪꯕꯨ ꯑꯩꯅ ꯐꯥꯗꯨꯅ ꯄꯨꯔꯅꯤ꯫ ꯑꯩꯒꯤ ꯇꯥꯂꯣꯏꯁꯤꯡꯒꯤ ꯃꯤꯅꯥꯏꯁꯤꯡꯗ ꯆꯜꯍꯟꯒꯦ ꯈꯪꯒꯅꯤ꯫ ꯌꯦꯛꯅꯕ ꯅꯤꯡꯊꯧ ꯐꯠꯇꯕ, ꯅꯆꯥꯒꯨꯝꯂꯕ ꯑꯩꯕꯨ ꯅꯠꯇꯕ ꯃꯤꯠꯌꯦꯡ ꯌꯦꯡꯕ ꯅꯤꯡꯊꯧ, ꯅꯤꯡꯊꯧ ꯑꯃ ꯑꯣꯏꯔꯒ ꯂꯩꯄꯥꯛ ꯑꯃꯕꯨ ꯀꯔꯝꯅ ꯉꯥꯛꯀꯅꯤ ꯈꯪꯗꯕ ꯅꯤꯡꯊꯧ, ꯅꯍꯥꯛꯇꯤ ꯏꯔꯤꯛ ꯑꯩꯒꯤ ꯏꯇꯤꯛ ꯈꯪꯍꯟꯒꯦꯗꯣ ꯉꯁꯤꯗꯤ꯫" ꯑꯁꯤ ꯍꯥꯏꯔꯒ ꯇꯦꯟꯖꯩ ꯑꯃ ꯅꯤꯡꯊꯧ ꯑꯗꯨ ꯇꯝꯅ ꯀꯥꯞꯁꯤꯜꯂꯛꯏ꯫ ꯅꯤꯡꯊꯧ ꯆꯤꯡꯈꯨꯕ ꯏꯔꯤꯛꯅ ꯀꯥꯞꯂꯛꯂꯤꯕ ꯇꯦꯟꯖꯩ ꯑꯗꯨ ꯉꯥꯛꯊꯣꯛꯆꯩ꯫ ꯐꯅ ꯀꯨꯏꯅ ꯂꯥꯟ ꯑꯗꯨ ꯁꯣꯛꯅꯔꯝꯃꯤ꯫ ꯌꯦꯛꯅꯕꯁꯤꯡꯅ ꯂꯥꯟꯃꯤ ꯃꯁꯤꯡ ꯌꯥꯝꯕ ꯍꯦꯟꯕꯅ ꯃꯈꯣꯏꯅ ꯂꯥꯛꯆꯕ ꯑꯁꯨꯝ ꯑꯁꯨꯝ ꯍꯦꯜꯂꯛꯏ꯫ ꯈꯥꯒꯦꯝꯕ ꯅꯤꯡꯊꯧ ꯌꯦꯛꯅꯕꯁꯤꯡꯅ ꯐꯥꯔꯝꯃꯤ꯫ ꯃꯄꯥꯕꯨ ꯐꯥꯕ ꯑꯗꯨ ꯎꯕꯗ ꯏꯔꯤꯛ ꯃꯃꯤꯠꯇꯒꯤ ꯃꯄꯤ ꯇꯥꯅ ꯌꯦꯛꯅꯕꯁꯤꯡꯒ ꯃꯥꯌꯣꯟꯅꯅ ꯃꯄꯥꯕꯨ ꯀꯟꯅꯅꯕ ꯆꯪꯁꯤꯜꯂꯛꯏ꯫ "ꯏꯔꯤꯛ, ꯅꯍꯥꯛ ꯍꯧꯖꯤꯛꯁꯨ ꯃꯇꯝ ꯂꯩꯔꯤ꯫ ꯅꯪꯕꯨ ꯄꯣꯛꯄ ꯅꯄꯥ ꯑꯁꯤꯕꯨ ꯀꯟꯕꯤꯒꯦ꯫ ꯅꯍꯥꯛ ꯑꯩꯒꯤ ꯇꯥꯂꯣꯏ ꯑꯣꯏꯕ ꯌꯥꯔꯣꯏ꯫ ꯑꯩꯒꯤ ꯏꯄꯥ ꯅꯤꯡꯊꯧꯕꯨ ꯊꯥꯗꯣꯛꯎ꯫ ꯅꯇꯤꯛ ꯂꯩꯔꯕꯗꯤ ꯑꯩꯒ ꯑꯣꯏꯅ ꯃꯥꯌꯣꯛꯅꯁꯦ꯫ ꯅꯪꯅ ꯉꯝꯃꯦ, ꯅꯪꯒꯤ ꯇꯥꯂꯣꯏ ꯑꯣꯏꯖꯧ꯫ ꯑꯩꯅ ꯉꯝꯂꯦ, ꯅꯪꯕꯨ ꯑꯩꯒꯤ ꯃꯤꯅꯥꯏ ꯑꯣꯏꯍꯟꯒꯦ꯫ ꯑꯗꯨꯅꯤꯗꯅ, ꯅꯤꯡꯊꯧ ꯆꯤꯡꯈꯨꯕ ꯑꯩꯒꯤ ꯇꯥꯂꯣꯏ ꯍꯥꯏꯕꯁꯤꯗꯤ꯫ ꯑꯗꯨꯝꯅ ꯅꯊꯧꯅꯥ ꯂꯩꯒꯗꯕꯅꯤ꯫ ꯑꯗꯣ ꯅꯪ ꯑꯩ ꯂꯥꯟ ꯇꯧꯗ꯭ꯔꯕꯁꯨ ꯌꯥꯔꯦ꯫ ꯅꯪꯒꯤ ꯏꯄꯥ ꯑꯁꯦ ꯊꯥꯗꯣꯛꯂꯣ ꯍꯥꯏꯔꯒꯗꯤ ꯅꯪꯕꯨ ꯑꯩꯒ ꯂꯨꯍꯣꯡꯕ, ꯑꯗꯨ ꯅꯠꯇ꯭ꯔꯒꯅ ꯅꯄꯥ ꯑꯁꯦ ꯑꯩꯅ ꯍꯥꯠꯂꯅꯤ, ꯑꯗꯨꯒ ꯅꯪꯕꯨꯁꯨ ꯑꯩꯅ ꯐꯥꯗꯨꯅ ꯄꯨꯔꯅꯤ꯫" ꯅꯥꯀꯟꯗ ꯂꯥꯟꯃꯤ ꯃꯌꯥꯝ ꯑꯃ ꯂꯥꯟ ꯁꯣꯛꯅꯔꯤꯕ, ꯁꯤꯔꯤꯕ, ꯁꯣꯛꯂꯤꯕ ꯃꯌꯥꯝ ꯑꯗꯨꯕꯨ ꯌꯦꯡꯂꯒ ꯏꯔꯤꯛ ꯃꯃꯤꯠꯇꯒꯤ ꯃꯄꯤ ꯇꯥꯔꯛꯏ꯫ ꯃꯈꯨꯠꯇ ꯄꯥꯏꯔꯤꯕ ꯈꯨꯠꯁꯨ ꯊꯥꯡ ꯑꯗꯨ ꯈꯔ ꯈꯖꯤꯛ ꯀꯣꯝꯅ ꯄꯥꯏꯔꯛꯏ꯫ ꯑꯃꯨꯛꯇꯪ ꯑꯀꯣꯏꯕꯗꯨ ꯌꯦꯡꯂꯛꯏ꯫ ꯏꯔꯤꯛ ꯅꯣꯛꯐꯦꯠ ꯇꯧꯔꯒ ꯆꯦꯠꯅ ꯄꯥꯏꯔꯨꯗ꯭ꯔꯕ ꯈꯨꯠꯁꯨ ꯊꯥꯡ ꯑꯗꯨ ꯆꯦꯠꯅ ꯄꯥꯏꯗꯨꯅ ꯃꯅꯥꯛꯇ ꯂꯩꯔꯤꯕ ꯂꯥꯟꯃꯤ ꯑꯃ ꯃꯉꯛ ꯀꯛꯇꯨꯅ ꯍꯥꯠꯂꯤ꯫ ꯆꯤꯡꯈꯨꯕ ꯉꯛꯅ ꯏꯔꯤꯛꯇ ꯌꯦꯡꯂꯛꯏ꯫ ꯏꯔꯤꯛ ꯅꯣꯛꯂꯒ, "ꯍꯧꯖꯤꯛ ꯅꯍꯥꯛꯄꯨ ꯂꯥꯟꯕꯤꯅꯕ ꯃꯤ ꯂꯥꯛꯂꯦ꯫ ꯅꯪꯕꯨ ꯏꯈꯨꯠꯇ ꯁꯤꯌꯨ ꯇꯝꯂꯝꯗ꯭ꯔꯦ꯫" ꯑꯁꯤ ꯍꯥꯏꯔꯒ ꯏꯔꯤꯛꯇꯨ ꯅꯣꯛꯂꯛꯏ꯫ ꯆꯤꯡꯈꯨꯕ ꯁꯥꯎꯅ ꯈꯥꯒꯦꯝꯕꯕꯨ ꯍꯥꯠꯂꯒꯦ ꯍꯥꯏꯅ ꯈꯨꯠꯁꯨ ꯊꯥꯡ ꯑꯗꯨ ꯍꯥꯏꯒꯠꯂꯛꯄꯒ ꯇꯨꯡꯂꯣꯝꯗꯒꯤ ꯆꯤꯡꯈꯨꯕꯒꯤ ꯃꯀꯣꯛ ꯑꯗꯨ ꯊꯥꯡꯅ ꯀꯛꯊꯠꯂꯛꯈꯤ꯫ ꯆꯤꯡꯈꯨꯕ ꯁꯤꯕꯗ ꯇꯧꯔꯝꯕ ꯂꯥꯟ ꯑꯗꯨ ꯂꯦꯞꯈꯤꯔꯝꯃꯤ꯫ ꯈꯥꯒꯦꯝꯕ ꯉꯛꯅ ꯇꯨꯡꯂꯣꯝꯗ ꯌꯦꯡꯊꯣꯔꯛꯄꯅꯤ꯫ ꯄꯥꯔꯤ ꯂꯦꯞꯇꯨꯅ ꯂꯩꯔꯝꯃꯤ꯫ ꯈꯥꯒꯦꯝꯕꯅꯗꯤ ꯄꯥꯔꯤꯕꯨ ꯈꯪꯂꯝꯗ꯭ꯔꯦ꯫ ꯄꯥꯔꯤꯅꯗꯤ ꯈꯪꯂꯝꯃꯤ꯫ ꯏꯔꯤꯛ ꯍꯔꯥꯎꯅ, "ꯄꯥꯔꯤ!" ꯄꯥꯔꯤ ꯈꯨꯝꯂꯝꯗꯕꯤ ꯆꯠꯈꯤꯒꯦ ꯇꯧꯕꯒ ꯈꯥꯒꯦꯝꯕꯅ, "ꯊꯧꯅꯥ ꯐꯕ ꯅꯨꯄꯥ ꯃꯆꯥ, ꯅꯍꯥꯛꯄꯨ ꯀꯅꯥꯅꯣ?" ꯄꯥꯔꯤ ꯀꯔꯤꯃꯠꯇ ꯈꯨꯝꯂꯝꯗꯦ, ꯇꯨꯃꯤꯟꯅ ꯂꯦꯞꯂꯒ ꯂꯩ꯫ ꯏꯔꯤꯛꯅ ꯆꯦꯟꯁꯤꯟꯗꯨꯅ ꯃꯄꯥꯗ ꯄꯥꯔꯤꯕꯨ ꯃꯁꯛ ꯇꯥꯛꯂꯝꯃꯤ꯫ ꯈꯥꯒꯦꯝꯕ ꯍꯧꯖꯤꯛꯇꯗ ꯅꯤꯡꯉꯝꯂꯛꯇ꯭ꯔꯦ, ꯃꯃꯤꯠꯇꯒꯤ ꯃꯄꯤ ꯇꯥꯅ, "ꯄꯥꯔꯤ, ꯅꯪꯒꯤ ꯅꯐꯝꯗ ꯑꯩ ꯌꯥꯝꯅ ꯂꯥꯟꯈ꯭ꯔꯦ꯫ ꯌꯦꯡꯉꯨ, ꯑꯩꯒꯤ ꯏꯆꯥ ꯏꯔꯤꯛꯁꯦ ꯅꯉꯣꯟꯗ ꯁꯤꯟꯅꯔꯕꯅꯤ꯫" ꯏꯔꯤꯛꯇꯣ ꯃꯣꯃꯣꯟ ꯅꯣꯛꯂꯛꯏ꯫ ꯄꯥꯔꯤꯅ, "ꯑꯩꯕꯨ ꯉꯥꯛꯄꯤꯌꯨ ꯏꯅꯤꯡꯊꯧ, ꯑꯩꯍꯥꯛ ꯆꯠꯆꯔꯒꯦ꯫" ꯄꯥꯔꯤ ꯑꯇꯩ ꯀꯔꯤꯁꯨ ꯍꯥꯏꯔꯝꯗꯅ ꯆꯠꯈꯤꯔꯝꯃꯤ꯫ ꯏꯔꯤꯛꯁꯨ ꯀꯣꯅꯨꯡ ꯇꯝꯅ ꯆꯦꯟꯈꯤ꯫ ꯈꯥꯒꯦꯝꯕ ꯅꯨꯡꯉꯥꯏꯇꯅ ꯂꯦꯞꯇꯨꯅ ꯂꯩꯍꯧꯏ꯫ ꯃꯇꯝ ꯈꯔ ꯂꯩꯔꯒꯅꯤ ꯏꯔꯤꯛꯄꯨ ꯂꯩꯄꯥꯛ ꯀꯌꯥꯗꯒꯤ ꯃꯥꯕꯨ ꯍꯥꯏꯕ ꯂꯥꯛꯂꯝꯃꯤ, ꯑꯗꯨꯕꯨ ꯏꯔꯤꯛꯅ ꯑꯃꯠꯇ ꯌꯥꯔꯝꯗꯦ꯫ ꯊꯣꯏꯅꯨꯅ ꯏꯔꯤꯛꯄꯨ ꯊꯦꯝꯗꯨꯅ ꯑꯇꯣꯞꯄ ꯂꯩꯄꯥꯛꯀꯤ ꯃꯁꯛ ꯃꯇꯧ ꯐꯖꯈ꯭ꯔꯕ ꯔꯥꯖꯀꯨꯃꯥꯔꯁꯤꯡꯒ ꯂꯨꯍꯣꯡꯅꯕ ꯍꯥꯏꯔꯕꯁꯨ ꯏꯔꯤꯛꯇꯤ ꯌꯥꯕ ꯀꯧꯕ ꯂꯩꯔꯝꯗꯦ꯫ ꯃꯍꯥꯛꯇꯤ ꯄꯥꯔꯤꯒꯤ ꯋꯥꯈꯜꯗꯇ ꯈꯟꯗꯨꯅ ꯂꯩꯔꯝꯃꯤ꯫ ꯈꯥꯒꯦꯝꯕ ꯅꯤꯡꯊꯧꯅ ꯊꯣꯏꯅꯨꯕꯨ ꯀꯧꯗꯨꯅ ꯄꯥꯔꯤꯒꯤ ꯃꯔꯝꯗ ꯍꯪꯂꯝꯃꯤ꯫ ꯊꯣꯏꯅꯨꯁꯨ ꯑꯔꯣꯠꯄ ꯂꯩꯇ ꯄꯥꯔꯤꯒꯤ ꯃꯔꯝ ꯄꯨꯝꯕ ꯍꯥꯏꯔꯝꯃꯤ, ꯏꯔꯤꯛꯅ ꯃꯥꯕꯨ ꯅꯨꯡꯁꯤꯖꯕ ꯑꯁꯤꯕꯨꯁꯨ꯫ ꯅꯣꯡꯃ ꯊꯣꯏꯅꯨꯅ ꯏꯔꯤꯛꯄꯨ ꯅꯝꯗꯨꯅ ꯀꯣꯅꯨꯡꯒꯤ ꯃꯄꯥꯟꯗ ꯄꯨꯊꯣꯔꯛꯏ꯫ "ꯊꯣꯏꯅꯨ, ꯑꯩꯗꯤ ꯀꯩꯝꯇ ꯆꯠꯅꯤꯡꯗ꯭ꯔꯦ꯫" "ꯌꯥꯗꯦ, ꯑꯇꯣꯞꯄ ꯃꯐꯝ ꯑꯃꯒ ꯋꯥꯠꯂꯤ꯫ ꯁꯤ ꯆꯠꯂꯒꯅꯦ ꯍꯜꯂꯁꯦꯕꯀꯣ꯫" "ꯍꯣꯏ, ꯑꯗꯣ ꯀꯨꯏꯗꯤ ꯀꯨꯏꯔꯔꯣꯏꯁꯤꯀꯣ꯫" ꯊꯣꯏꯅꯨꯅ ꯏꯔꯤꯛꯄꯨ ꯃꯐꯝ ꯑꯃꯗ ꯄꯨꯔꯛꯏ꯫ ꯃꯐꯝ ꯑꯁꯤ ꯑꯁꯨꯛꯀꯤ ꯃꯇꯤꯛ ꯐꯖꯩ꯫ "ꯔꯥꯖꯀꯨꯃꯥꯔꯤ, ꯉꯥꯏꯍꯥꯛꯁꯤꯗ ꯐꯝꯃꯨꯀꯣ, ꯑꯩ ꯑꯁꯤꯗꯒꯤ ꯂꯩꯁꯤ ꯍꯦꯛꯎꯒꯦ꯫" "ꯊꯣꯏꯅꯨ, ꯆꯠꯈ꯭ꯔꯅꯨ, ꯁꯤꯗ ꯁꯨꯝ ꯂꯩꯔꯣꯕ꯫ ꯏꯇꯣꯝꯇ ꯂꯩꯕꯁꯦ ꯌꯥꯝ ꯇꯜꯂꯦꯕ꯫" "ꯀꯨꯏꯔꯣꯏꯌꯦ꯫" ꯑꯁꯤ ꯍꯥꯏꯔꯝꯂꯒ ꯊꯣꯏꯅꯨ ꯆꯠꯈꯤ꯫ ꯏꯔꯤꯛ ꯃꯇꯣꯝꯇ ꯐꯝꯗꯨꯅ ꯂꯩꯔꯤ꯫ ꯊꯣꯏꯅꯨꯗꯤ ꯏꯔꯤꯛꯄꯨ ꯊꯝꯂꯝꯗꯨꯅ ꯀꯣꯅꯨꯡ ꯇꯝꯅ ꯆꯠꯈꯤꯔꯝꯃꯤ꯫ "ꯄꯥꯔꯤ, ꯅꯪꯕꯨ ꯑꯃꯨꯛꯇꯪꯗꯤ ꯎꯅꯤꯡꯏ꯫ ꯑꯩꯗꯤ ꯅꯍꯥꯛ ꯅꯠꯇꯅ ꯑꯇꯣꯞꯄ ꯀꯅꯥꯃꯠꯇꯒ ꯂꯨꯍꯣꯡꯕ ꯄꯥꯝꯗꯦ꯫ ꯀꯔꯤꯒꯤꯅꯣ ꯅꯍꯥꯛꯅ ꯑꯩꯒꯤ ꯑꯋꯥꯕꯁꯦ ꯈꯪꯕꯤꯗ꯭ꯔꯤꯕ?" ꯏꯔꯤꯛ ꯃꯇꯣꯝꯇ ꯑꯗꯨꯝꯅ ꯂꯩꯔꯤꯉꯩꯗ ꯏꯔꯤꯛꯀꯤ ꯇꯨꯡꯗꯒꯤ, "ꯔꯥꯖꯀꯨꯃꯥꯔꯤ!" ꯏꯔꯤꯛ ꯇꯨꯡꯂꯣꯝꯗ ꯌꯦꯡꯊꯣꯔꯛꯏ꯫ ꯄꯥꯔꯤ ꯃꯈꯨꯠꯇ ꯂꯩ ꯑꯃ ꯄꯥꯏꯗꯨꯅ ꯃꯣꯃꯣꯟ ꯅꯣꯛꯅ ꯂꯦꯞꯂꯒ ꯂꯩꯔꯝꯃꯤ꯫ ꯏꯔꯤꯛ ꯍꯔꯥꯎꯅ ꯄꯥꯔꯤꯒꯤ ꯃꯅꯥꯛꯇ ꯆꯪꯁꯤꯟꯗꯨꯅ ꯄꯥꯔꯤꯕꯨ ꯀꯣꯟꯁꯤꯜꯂꯤ꯫ ꯑꯗꯨꯒ, "ꯄꯥꯔꯤ, ꯅꯪ ꯆꯠꯈ꯭ꯔꯅꯨ꯫ ꯑꯩ ꯅꯪꯕꯨ ꯌꯥꯝ ꯅꯨꯡꯁꯤꯌꯦ, ꯄꯥꯔꯤ꯫" ꯄꯥꯔꯤ ꯃꯣꯃꯣꯟ ꯅꯣꯛꯂꯒ, "ꯔꯥꯖꯀꯨꯃꯥꯔꯤ꯫" "ꯑꯩꯕꯨ ꯔꯥꯖꯀꯨꯃꯥꯔꯤ ꯍꯥꯏꯅ ꯀꯧꯒꯅꯨ, ꯏꯔꯤꯛ ꯍꯥꯏꯅ ꯀꯧ꯫ ꯑꯩꯕꯨ ꯊꯥꯗꯣꯛꯇꯨꯅ ꯅꯍꯥꯛ ꯆꯠꯈꯤꯅꯨ꯫" "ꯆꯠꯂꯔꯣꯏ꯫ ꯑꯗꯣ ꯏꯔꯤꯛ, ꯑꯩꯁꯦ ꯀꯌꯥꯝ ꯅꯨꯡꯁꯤ?" "ꯃꯌꯥꯝ ꯅꯨꯡꯁꯤꯌꯦ, ꯄꯥꯔꯤ꯫" "ꯑꯩꯈꯣꯏ ꯑꯅꯤ ꯂꯨꯍꯣꯡꯉꯁꯦ, ꯌꯥꯕ꯭ꯔꯥ?" ꯄꯥꯔꯤꯅ ꯏꯔꯤꯛꯄꯨ ꯅꯨꯡꯁꯤꯅ ꯌꯦꯡꯗꯨꯅ, "ꯍꯧꯖꯤꯛꯇꯤ ꯑꯩꯁꯦ ꯅꯪꯒꯤꯗꯃꯛ ꯂꯥꯛꯂꯕꯅꯤ, ꯏꯔꯤꯛ꯫ ꯅꯪꯒꯤ ꯏꯄꯥ ꯅꯤꯡꯊꯧꯅ ꯃꯐꯝ ꯑꯁꯤꯗ ꯅꯪꯒ ꯋꯥꯔꯤ ꯁꯥꯟꯅꯅꯕ ꯑꯩꯕꯨ ꯊꯥꯔꯛꯄꯅꯤ꯫" "ꯊꯣꯏꯅꯨꯗꯤ?" "ꯊꯣꯏꯅꯨꯗꯤ ꯉꯁꯥꯏꯅ ꯀꯣꯅꯨꯡꯗ ꯆꯠꯈ꯭ꯔꯦ꯫" ꯏꯔꯤꯛꯇꯨ ꯍꯧꯖꯤꯛꯇꯗ ꯏꯀꯥꯏꯔꯛꯏ꯫ ꯏꯀꯥꯏ ꯅꯨꯡꯁꯤ ꯌꯥꯅꯅ ꯄꯥꯔꯤꯗ ꯌꯦꯡꯂꯛꯏ꯫ ꯃꯈꯣꯏ ꯑꯅꯤ ꯀꯣꯅꯨꯡ ꯇꯝꯅ ꯂꯥꯛꯂꯦ꯫ ꯈꯥꯒꯦꯝꯕ ꯅꯤꯡꯊꯧ ꯃꯆꯥꯅꯨꯄꯤ ꯏꯔꯤꯛꯀꯤ ꯍꯔꯥꯎꯖꯕ ꯃꯇꯧ ꯑꯁꯤꯕꯨ ꯎꯔꯒ ꯃꯣꯃꯣꯟ ꯅꯣꯛꯆꯔꯝꯃꯤ꯫ ꯃꯇꯝ ꯏꯀꯨꯏ ꯀꯨꯏꯗꯕꯤꯗ ꯏꯔꯤꯛ ꯑꯃꯗꯤ ꯄꯥꯔꯤ ꯂꯨꯍꯣꯡꯂꯝꯃꯤ꯫ ꯊꯣꯏꯅꯨꯁꯨ ꯅꯤꯡꯊꯧꯒꯤ ꯃꯆꯥꯅꯨꯄꯤ ꯑꯃꯒꯨꯝꯅ ꯂꯩꯍꯜꯂꯝꯃꯤ꯫ ꯄꯥꯔꯤꯒ ꯏꯔꯤꯛꯀ ꯂꯨꯍꯣꯡꯕ ꯏꯀꯨꯏ ꯀꯨꯏꯗꯅ ꯄꯥꯔꯤꯗ ꯂꯩꯄꯥꯛ ꯑꯁꯤꯒꯤ ꯅꯤꯡꯊꯧ ꯈꯨꯕꯝ ꯁꯤꯟꯅꯔꯝꯃꯤ꯫ ꯈꯥꯒꯦꯝꯕ ꯃꯆꯥꯁꯤꯡꯒꯤ ꯀꯨꯝꯍꯩ ꯌꯦꯡꯗꯨꯅ ꯃꯥꯒꯤ ꯅꯨꯄꯤꯁꯤꯡꯒ ꯅꯨꯡꯉꯥꯏꯅ ꯄꯥꯟꯈꯤꯔꯝꯃꯤ꯫